ꯉꯥꯏꯍꯥꯛ ꯂꯩꯔꯒ ꯑꯣꯄꯔꯦꯁꯟ ꯊꯤꯌꯦꯇꯔꯗꯒꯤ ꯗꯣꯛꯇꯔ ꯊꯣꯔꯛꯏ꯫ ꯖꯦꯛ ꯗꯣꯛꯇꯔꯗꯨꯒꯤ ꯃꯅꯥꯛꯇ ꯆꯪꯁꯤꯜꯂꯤ꯫ ꯗꯣꯛꯇꯔ꯫ ꯗꯣꯛꯇꯔꯗꯨꯅ, "ꯑꯉꯥꯡ ꯅꯨꯄꯥ ꯑꯃ ꯐꯪꯉꯦ, ꯀꯪꯒ꯭ꯔꯦꯆꯨꯂꯦꯁꯟꯁ꯫" ꯖꯦꯛꯅ, "ꯗꯣꯛꯇꯔ, ꯑꯉꯥꯡ ꯃꯃꯥꯗꯤ?" ꯗꯣꯛꯇꯔꯗꯨꯅ, "ꯀꯩꯝꯇ ꯄꯥꯈꯠꯄꯤꯒꯅꯨ, ꯈꯔ ꯉꯟꯅ ꯄꯨꯈꯠꯄꯤꯔꯛꯄꯁꯦ ꯂꯥꯏꯕꯛ ꯌꯥꯝ ꯐꯕꯅꯤ꯫" ꯖꯦꯛ ꯌꯥꯝ ꯍꯔꯥꯎꯅ, "Thank you doctor, thank you so much꯫" ꯗꯣꯛꯇꯔꯗꯨꯅ, "You welcome꯫" ꯃꯌꯥꯝꯗꯨ ꯍꯔꯥꯎꯕꯗ ꯂꯣꯏꯔꯦ꯫ ꯔꯣꯖꯔꯅ, "ꯏꯕꯥꯏ, ꯑꯩꯈꯣꯏ ꯆꯠꯂꯝꯃꯒꯦ, ꯁꯟ ꯊꯣꯡꯕ ꯆꯥꯎꯈꯤꯒꯦ꯫" ꯖꯦꯛꯅ, "ꯑꯁ, ꯍꯣꯏ ꯍꯣꯏ, ꯚꯥꯏ, ꯅꯣꯏ ꯆꯥꯎꯔꯣꯀꯣ꯫" ꯃꯔꯨꯞꯁꯤꯡꯗꯨ ꯍꯜꯂꯛꯑꯦ꯫ ꯖꯦꯀꯣꯕꯁꯨ ꯂꯥꯛꯑꯦ꯫ ꯃꯃꯥ ꯑꯅꯤꯒ ꯖꯦꯛꯀ ꯂꯩꯍꯧꯔꯦ꯫ ꯅꯨꯃꯤꯠꯇꯨ ꯍꯔꯥꯎ ꯍꯔꯥꯎ ꯃꯌꯥꯝꯗꯨ ꯆꯥꯃꯤꯟ ꯊꯛꯃꯤꯟꯅꯔꯒ ꯃꯌꯨꯝ ꯃꯌꯨꯝꯗ ꯍꯟꯅꯈ꯭ꯔꯦ꯫ ꯔꯣꯖꯔꯁꯨ ꯃꯌꯨꯝ ꯌꯧꯔꯛꯑꯦ꯫ ꯂꯤꯟꯊꯣꯏꯅ, "ꯀꯝꯗꯧꯔꯦ ꯊꯣꯏꯕ?" ꯔꯣꯖꯔꯅ, "ꯏꯃꯥ, ꯑꯉꯥꯡ ꯅꯨꯄꯥ ꯑꯃ ꯄꯣꯛꯑꯦ꯫ ꯈꯨꯗꯛꯇ ꯄꯨꯈꯠꯂꯤꯅꯦ꯫ ꯌꯥꯝ ꯅꯣꯛꯅꯤꯡꯉꯦ꯫ ꯑꯉꯥꯡꯗꯣ ꯃꯄꯥ ꯂꯥꯛꯄ ꯉꯥꯏꯕꯖꯥꯠꯅꯤ꯫" ꯂꯤꯟꯊꯣꯏꯅ, "ꯃꯁꯤꯗꯤ ꯅꯣꯏ ꯕꯕꯥꯁꯨ ꯅꯣꯏ ꯄꯨꯄꯨꯅ ꯍꯌꯦꯡ ꯂꯥꯛꯑꯣ, ꯊꯕꯛꯀꯤ ꯋꯥꯅꯣꯝꯂꯨꯁꯦ ꯍꯥꯏꯔꯛꯄꯅꯤ꯫" ꯔꯣꯖꯔꯅ, "ꯑꯁ, ꯌꯥꯕꯤꯔꯛꯂꯗꯤ ꯐꯅꯤꯗ꯫" ꯂꯤꯟꯊꯣꯏꯅ, "ꯑꯗꯨꯒꯤꯕꯨꯗꯤ ꯅꯣꯏ ꯄꯨꯄꯨꯅ ꯍꯥꯏꯔꯨꯕꯗ ꯌꯥꯔꯛꯄꯁꯨ ꯌꯥꯏꯗ꯫ ꯆꯥꯛꯇꯤ ꯀꯝꯗꯧꯕ?" ꯔꯣꯖꯔꯅ, "ꯏꯃꯥ, ꯑꯩ ꯆꯥꯔꯛꯏ꯫" ꯂꯤꯟꯊꯣꯏꯅ, "ꯐꯔꯦ ꯐꯔꯦ, ꯄꯣꯊꯥꯖꯧꯔꯣ꯫" ꯔꯣꯖꯔ ꯃꯥꯏ ꯀꯥꯗ ꯀꯥꯈꯠꯂꯛꯏ꯫ ꯍꯥꯏꯖꯕꯒꯤ ꯋꯥꯅꯤ, ꯃꯥꯁꯨ ꯁꯣꯅꯤꯌꯥꯕꯨ ꯅꯨꯡꯁꯤꯔꯨꯕꯅ ꯄꯥꯎꯗꯤ ꯐꯥꯎꯖꯅꯤꯡꯏ꯫ ꯐꯣꯟꯗꯨ ꯂꯧꯊꯣꯛꯂꯒ ꯌꯦꯡꯉꯤ꯫ "ꯑꯩꯕꯨ ꯀꯣꯜ ꯇꯧꯁꯤꯔꯅꯦ? ꯍꯣꯏꯗ, ꯊꯥ 2 ꯍꯦꯜꯂꯛꯑꯁꯤꯕꯨ꯫" ꯔꯣꯖꯔ ꯁꯣꯅꯤꯌꯥꯗ ꯀꯣꯜ ꯇꯧꯏ, ꯑꯗꯨꯕꯨ ꯔꯤꯡ ꯆꯠꯂꯁꯨ ꯄꯥꯏꯔꯛꯇ꯭ꯔꯦ꯫ ꯔꯣꯖꯔ ꯈꯤꯇꯪꯗꯤ ꯅꯨꯡꯉꯥꯏꯖꯗꯦ꯫ "ꯁꯣꯅꯤꯌꯥ, ꯅꯪ ꯑꯩꯕꯨ ꯋꯥꯔꯧꯔꯕꯣ?" ꯇꯟꯖꯥꯗꯨꯗ ꯕꯣꯔꯤꯁ ꯀꯣꯜ ꯇꯧꯔꯛꯏ꯫ ꯔꯣꯖꯔꯅ, "ꯍꯜꯂꯣ, ꯚꯥꯏ꯫" ꯕꯣꯔꯤꯁꯅ, "ꯑꯩ ꯌꯥꯝ ꯋꯥꯔꯧꯏꯀꯣ, ꯅꯣꯡꯇꯒ ꯂꯥꯛꯇꯦ, ꯌꯥꯝ ꯊꯤꯅ ꯋꯥꯔꯧꯏ ꯍꯥꯏꯁꯤꯅꯤ꯫" ꯔꯣꯖꯔ ꯃꯄꯨꯛꯅꯤꯡ ꯅꯨꯡꯁꯤꯔꯛꯏ꯫ "ꯚꯥꯏ, ꯆꯨꯝꯃꯦ, ꯋꯥꯔꯧꯐꯝ ꯊꯣꯛꯏ꯫ ꯀꯣꯂꯦꯖꯇꯁꯨ ꯅꯥꯎꯇꯣꯝꯕ ꯑꯩꯈꯣꯏꯅꯤ ꯍꯥꯏꯅꯔꯤꯕꯅꯤ꯫ ꯑꯗꯣ ꯚꯥꯏ, ꯁꯥꯎꯅꯨ, ꯑꯩꯅ ꯍꯦꯟꯅ ꯂꯥꯛꯅꯤꯡꯉꯤ꯫ ꯑꯩꯅ ꯂꯥꯜꯂꯨꯕꯅ꯫" ꯋꯥ ꯍꯥꯏꯕ ꯂꯣꯏꯗ꯭ꯔꯤꯉꯩꯗ ꯕꯣꯔꯤꯁꯅ, "ꯍꯣꯏꯔꯣꯡ ꯇꯧꯔꯣ, ꯏ ꯀꯥꯔꯛꯀꯅꯤ꯫ ꯅꯪ ꯀꯥꯏꯗ ꯂꯥꯟꯒꯦ? ꯑꯩꯈꯣꯏ ꯑꯝꯇ ꯂꯥꯟꯗꯦ꯫ ꯅꯨꯄꯥꯅꯤ ꯀꯩꯅꯣ, ꯎꯁꯤꯠꯇ꯭ꯔꯗꯤ ꯍꯥꯠꯇꯣꯛꯅ ꯇꯥꯕꯅꯤ꯫" ꯔꯣꯖꯔꯅ, "ꯍꯩꯃꯥ, ꯅꯣꯡꯃꯩ ꯄꯥꯜꯂꯨꯔꯒ ꯍꯤꯡꯍꯧꯕ ꯃꯤꯁꯦ ꯊꯥꯁꯤ ꯊꯥꯅꯧ ꯍꯧꯋꯦꯗꯨ ꯆꯨꯝꯖꯥꯠꯅꯤꯀꯣ꯫ ꯕꯣꯔꯤꯁꯅ, "ꯑꯩ ꯍꯟꯗꯛꯁꯦ ꯄꯪꯁꯥꯎꯗ ꯁꯥꯎꯅꯤꯡꯉꯤ꯫ ꯀꯣꯂꯦꯖ ꯀꯥꯔꯒꯦꯕꯨ ꯕꯥꯖꯤꯅ ꯌꯥꯗꯦ꯫ ꯊꯥ 3ꯃꯨꯛꯇ ꯂꯩꯈꯣꯌꯦ꯫ ꯑꯗꯨ ꯑꯗꯥ ꯈꯪꯗꯦ꯫ ꯑꯦꯛꯖꯥꯝ ꯀꯨꯏꯗ꯭ꯔꯦ꯫ ꯑꯩ ꯍꯌꯦꯡ ꯀꯣꯂꯦꯖ ꯂꯥꯛꯀꯅꯤ꯫ ꯋꯥ ꯂꯣꯏꯔꯦ꯫" ꯔꯣꯖꯔꯅ, "ꯚꯥꯏ, ꯄꯣꯊꯥꯈꯣꯗ ꯅꯪꯕꯣ꯫" ꯕꯣꯔꯤꯁꯅ, "ꯑꯁ, ꯉꯝꯃꯔꯣꯏ꯫ ꯄꯣꯊꯥ ꯄꯣꯊꯥꯅ ꯋꯥꯔꯦ ꯑꯩ꯫" ꯔꯣꯖꯔꯅ, "ꯑꯁ, ꯂꯧ ꯂꯥꯛꯎꯔꯣ?" ꯕꯣꯔꯤꯁꯅ, "ꯑꯦ, ꯑꯩꯈꯣꯏ ꯊꯣꯡꯒꯥꯜ ꯂꯩꯕ ꯀꯣꯂꯦꯖꯁꯦ ꯅꯪꯅ ꯂꯧ ꯂꯥꯛꯇꯣꯏꯕ? ꯅꯍꯥꯟꯈꯩꯅ ꯂꯥꯛꯇ꯭ꯔꯒ?" ꯔꯣꯖꯔꯅ, "ꯁꯨꯝ ꯍꯥꯏꯕꯅꯤꯗ꯫" ꯕꯣꯔꯤꯁꯅ, "ꯍꯣ, ꯁꯨꯝ ꯍꯥꯏꯕꯤꯔꯅꯨ ꯌꯥꯔꯦ꯫" ꯔꯣꯖꯔꯅ, "ꯍꯣꯏ, ꯍꯣꯏ, ꯊꯝꯃꯒꯦꯀꯣ꯫" ꯕꯣꯔꯤꯁꯅ, "ꯑꯧ, ꯊꯝꯃꯣ꯫ ꯅꯪꯅ ꯇꯧꯔꯛꯄꯅꯤꯅ ꯄꯩꯁꯥ ꯌꯥꯝ ꯇꯥꯔꯝꯃꯅꯤ꯫" ꯔꯣꯖꯔꯅ, "ꯚꯥꯏ, ꯅꯪ ꯀꯩꯅꯣꯝ ꯇꯧꯔꯦ꯫ ꯑꯁꯦꯡꯕꯒꯤ ꯅꯍꯥꯟꯈꯩꯒ ꯃꯥꯟꯅꯗ꯭ꯔꯦ꯫" ꯕꯣꯔꯤꯁꯅ, "ꯍꯣꯏ, ꯌꯦꯅꯤꯡ ꯍꯨꯜꯂꯛꯑꯝꯗꯥꯏꯒꯤꯅꯦ꯫" ꯔꯣꯖꯔꯅ, "ꯍꯣꯏ, ꯍꯣꯏ, ꯊꯝꯃꯦꯀꯣ꯫" ꯑꯅꯤꯗꯨ ꯐꯣꯟ ꯊꯝꯅꯈ꯭ꯔꯦ꯫ ꯔꯣꯖꯔꯅ, "ꯁꯤꯗꯤ ꯍꯟꯕꯗꯤ ꯂꯥꯏꯔꯗꯅ ꯍꯦꯟꯒꯠꯂꯦꯅ꯫ ꯚꯦꯂꯤꯗꯤꯇꯤ ꯂꯣꯏꯈ꯭ꯔꯖꯥꯠꯂꯥ? ꯄꯦꯜꯂꯕꯅꯤ꯫" ꯅꯨꯃꯤꯠꯇꯨ ꯍꯧꯈ꯭ꯔꯦ꯫ ꯅꯣꯡꯉꯥꯜꯂꯒ ꯅꯥꯎꯇꯣꯝꯕꯒ ꯔꯣꯖꯔꯒ ꯀꯣꯂꯦꯖꯇ ꯂꯥꯛꯏ꯫ ꯕꯣꯔꯤꯁꯇ ꯐꯣꯟ ꯇꯧꯔꯁꯨ ꯄꯥꯏꯔꯛꯇ꯭ꯔꯦ꯫ ꯅꯥꯎꯇꯣꯝꯕꯅ, "ꯃꯄꯥꯅ ꯌꯥꯗ꯭ꯔꯖꯥꯠꯂꯥ?" ꯔꯣꯖꯔꯅ, "ꯑꯩꯁꯨ ꯈꯜꯂꯤꯕꯅꯤ꯫" ꯑꯅꯤꯗꯨ ꯋꯥꯔꯤ ꯁꯥꯟꯅꯔꯒ ꯂꯩꯔꯤꯉꯩꯗ ꯕꯣꯔꯤꯁ ꯅꯨꯄꯤ ꯑꯃꯒ ꯅꯣꯛ ꯅꯣꯛꯇꯅ ꯂꯥꯛꯄꯗꯨ ꯎꯔꯦ꯫ ꯋꯥ ꯂꯥꯡ ꯉꯥꯡꯗꯈꯩ ꯑꯅꯤꯗꯨ ꯃꯌꯥ ꯀꯥꯔꯒ ꯕꯣꯔꯤꯁꯇ ꯌꯦꯡꯉꯤ꯫ ꯃꯈꯣꯏ ꯑꯅꯤꯒꯤ ꯃꯅꯥꯛꯇ ꯅꯨꯄꯤꯗꯨꯒ ꯆꯪꯂꯛꯏ꯫ ꯕꯣꯔꯤꯁꯅ, "ꯑꯩꯒꯤ ꯕꯦꯁ ꯐ꯭ꯔꯦꯟ ꯉꯥꯛꯇꯅꯤ꯫ ꯃꯥꯒꯤꯅ ꯔꯣꯖꯔ, ꯃꯥꯒꯤꯅ ꯅꯥꯎꯇꯣꯝꯕ꯫" ꯅꯨꯄꯤꯗꯨꯅ, "ꯍꯥꯏ, ꯑꯩ ꯔꯣꯅꯤꯕ꯭ꯂꯥ ꯀꯧꯋꯦ꯫ ꯔꯣꯅꯤꯗꯪ ꯀꯧꯔꯁꯨ ꯌꯥꯏ꯫" ꯔꯣꯖꯔꯅ, "ꯚꯨꯠꯀꯤ ꯋꯥꯔꯤ ꯑꯃ ꯏꯕꯤ ꯍꯣꯔꯔ ꯀ꯭ꯋꯤꯟꯗꯨ ꯅꯠꯇ꯭ꯔꯣ?" ꯅꯥꯎꯇꯣꯝꯕꯅ ꯈꯨꯅꯤꯡꯅ ꯊꯤꯜꯂꯛꯏ꯫ ꯔꯣꯖꯔꯅ, "ꯏꯍꯦ, ꯁꯣꯔꯤ, ꯀꯥꯏꯗꯩꯅꯣ?" ꯔꯣꯅꯤꯅ, "ꯊꯧꯕꯥꯜꯗꯩꯅꯦ꯫" ꯔꯣꯖꯔꯅ, "ꯆꯨꯝꯃꯦꯃꯤ ꯚꯥꯏ, ꯚꯨꯠ ꯃꯃꯥꯗꯨꯅꯤ꯫" ꯕꯣꯔꯤꯁꯀ ꯅꯥꯎꯇꯣꯝꯕꯒꯅ, "ꯑꯁ ꯚꯥꯏ!" ꯔꯣꯖꯔꯅ, "ꯑꯧ, ꯁꯥꯎꯅꯨꯀꯣ꯫" ꯔꯣꯅꯤꯅ, "ꯁꯥꯎꯗꯦꯗ꯫" ꯔꯣꯖꯔꯅ, "ꯅꯍꯥꯟꯈꯩꯗꯤ ꯎꯗꯦꯅ꯫" ꯔꯣꯅꯤꯅ, "ꯅꯣꯏꯅ ꯎꯗ꯭ꯔꯁꯨ ꯑꯩꯗꯤ ꯎꯏꯌꯦ꯫" ꯔꯣꯖꯔꯅ, "ꯚꯨꯠꯅꯤꯅ, ꯏꯍꯦ, ꯑꯃꯨꯛꯁꯨ ꯁꯣꯔꯤ꯫" ꯕꯣꯔꯤꯁꯅ, "ꯔꯣꯅꯤ, ꯑꯗꯨꯗꯤ ꯑꯩꯈꯣꯏꯁꯨ ꯀ꯭ꯂꯥꯁ ꯌꯥꯎꯔꯨꯈꯤꯒꯦꯀꯣ꯫" ꯔꯣꯅꯤꯅ, "ꯍꯣꯏ꯫" ꯕꯣꯔꯤꯁꯅ, "ꯍꯣꯔꯦꯟ ꯐꯣꯟ ꯇꯧꯔꯛꯀꯦ꯫" ꯔꯣꯅꯤꯅ, "ꯎꯝ꯫" ꯅꯨꯄꯤꯗꯨꯁꯨ ꯆꯠꯈ꯭ꯔꯦ꯫ ꯕꯣꯔꯤꯁꯅ ꯔꯣꯖꯔꯗ ꯀꯛꯁꯤꯅ ꯍꯠꯂꯤ꯫ ꯔꯣꯖꯔꯅ, "ꯑꯌꯣ, ꯅꯥꯏꯅꯦ, ꯃꯤꯅꯥꯏꯁꯤꯗꯤ꯫" ꯕꯣꯔꯤꯁꯅ, "ꯅꯪꯒꯤꯗꯃꯛꯇ ꯑꯩꯅ ꯅꯣꯡꯃꯩ ꯃꯔꯨ ꯆꯥꯕꯗꯤ ꯍꯥꯎꯔꯝꯗꯧ ꯃꯥꯟꯕ꯭ꯔꯥ?" ꯔꯣꯖꯔꯅ, "ꯑꯁ, ꯏꯀꯥꯏꯍꯦ꯫" ꯅꯥꯎꯇꯣꯝꯕꯅ, "ꯅꯪꯅ ꯈꯔ ꯍꯦꯟꯅ ꯀꯤꯒꯟꯕꯩꯅꯦ꯫" ꯕꯣꯔꯤꯁꯅ, "ꯅꯌꯥꯗꯨꯗ ꯅꯦꯠꯂꯛꯀꯅꯤ꯫" ꯅꯥꯎꯇꯣꯝꯕꯅ, "ꯍꯥꯏꯒꯨꯝꯅ ꯚꯥꯏ, ꯅꯪꯁꯦ ꯀꯩꯅꯣꯝ ꯇꯧꯔꯦ꯫" ꯔꯣꯖꯔꯅ, "ꯇꯧꯔꯕꯅꯦ, ꯇꯧꯔꯕꯅꯦ, ꯑꯩꯅ ꯍꯥꯏꯔꯃꯛꯇꯗ꯫" ꯕꯣꯔꯤꯁꯅ, "ꯌꯥꯔꯦ, ꯂꯥꯛꯑꯣ꯫" ꯑꯍꯨꯝꯗꯨ ꯀ꯭ꯂꯥꯁꯇ ꯆꯪꯂꯛꯄꯗ ꯑꯣꯖꯥ ꯂꯩꯔꯝꯃꯤ꯫ ꯑꯣꯖꯥꯗꯨꯅ, "ꯊ꯭ꯔꯤ ꯏꯗꯤꯌꯠꯁ, ꯅꯣꯏ ꯂꯥꯛꯑꯕ?" ꯔꯣꯖꯔ, ꯅꯥꯎꯇꯣꯝꯕ, ꯕꯣꯔꯤꯁ ꯄꯨꯂꯞꯅ, "ꯑꯍꯣꯏ ꯁꯥꯔ꯫" ꯑꯣꯖꯥꯗꯨꯅ, "ꯌꯣꯠꯁꯨꯕꯤ ꯃꯈꯣꯡ ꯑꯍꯨꯝ ꯁꯨꯔꯕꯅꯤꯅ ꯍꯤꯒꯠꯄ ꯍꯧꯔꯣꯅꯦ꯫" ꯑꯍꯨꯝꯗꯣ ꯄꯨꯂꯞ ꯑꯃꯨꯛ ꯈꯨꯝꯃꯤ, "ꯍꯣꯏ ꯁꯥꯔ꯫" ꯑꯣꯖꯥꯗꯨꯅ, "ꯆꯪꯉꯣ, ꯆꯪꯉꯣ, ꯌꯥꯔꯦ꯫" ꯐꯅ ꯆꯩꯔꯁꯨ ꯐꯨꯔꯁꯨ ꯉꯥꯏꯍꯥꯛꯇꯤ ꯒ꯭ꯌꯥꯟ ꯇꯥꯏ ꯍꯥꯏꯕꯕꯨ ꯇꯨꯡ ꯑꯣꯟꯊꯣꯔꯛꯄꯗ ꯍꯥꯟꯅꯒꯤ ꯐꯤꯕꯝꯗ ꯑꯗꯨꯝ ꯍꯟꯖꯤꯜꯂꯤ꯫ ꯑꯗꯨꯕꯨ ꯃꯤ ꯈꯠꯅ ꯆꯩꯅꯕꯗꯤ ꯃꯈꯣꯏ ꯑꯍꯨꯝꯁꯨ ꯈꯔꯗꯤ ꯈꯧꯇꯛ ꯆꯥꯔꯦ꯫ ꯅꯣꯡꯃꯒꯤ ꯃꯇꯝꯗꯤ ꯁꯨꯝ ꯍꯧꯈꯤ꯫ ꯁꯦꯀꯦꯟ ꯁꯦꯃꯤꯁꯇꯔꯒꯤ ꯑꯦꯛꯖꯥꯝ ꯂꯣꯏꯈ꯭ꯔꯦ꯫ ꯊꯥꯔꯠ ꯁꯦꯃꯤꯁꯇꯔꯒꯤ ꯀꯣꯂꯦꯖ ꯀꯥꯔꯤꯉꯩ ꯃꯇꯝꯅꯤ꯫ ꯏꯊꯥ ꯊꯥꯖꯗꯅ ꯁꯣꯅꯤꯌꯥ ꯀꯣꯜ ꯇꯧꯔꯛꯏ꯫ ꯑꯗꯨꯁꯨ ꯍꯦꯔꯣ ꯑꯍꯨꯝꯗꯨ ꯀꯣꯏꯕ ꯆꯠꯂꯤꯉꯩꯗꯅꯤ꯫ ꯔꯣꯅꯤꯒꯤ ꯃꯃꯥꯟꯅꯕꯤ ꯑꯅꯤꯒ ꯃꯈꯣꯏ ꯇꯔꯨꯛꯅꯤ ꯆꯠꯂꯤꯕꯗꯨ꯫ ꯔꯣꯖꯔꯅ, "ꯍꯜꯂꯣ꯫" ꯁꯣꯅꯤꯌꯥꯅ, "ꯅꯨꯄꯤꯗꯣ ꯐꯖꯩꯌꯦ꯫" ꯔꯣꯖꯔ ꯋꯥꯍꯩꯗꯨꯗ ꯈꯪꯄ꯭ꯔꯦꯛ ꯈꯪꯉꯤ꯫ ꯕꯥꯏꯛꯇꯨ ꯈꯥꯝꯃꯤ꯫ "ꯅꯪ ꯀꯥꯏꯗ ꯂꯩꯒꯦ?" ꯁꯣꯅꯤꯌꯥꯅ, "ꯀꯣꯏꯔꯣ, ꯀꯣꯏꯔꯣ, ꯊꯝꯃꯒꯦ꯫" ꯔꯣꯖꯔ ꯋꯥ ꯍꯥꯏꯕ ꯅꯪꯍꯧꯗꯦ, ꯐꯣꯟ ꯊꯝꯈꯤꯕꯅ ꯍꯥꯜꯂꯤ꯫ ꯁꯣꯅꯤꯌꯥꯗ ꯀꯣꯜ ꯕꯦꯛ ꯇꯧꯔꯨꯕꯗ ꯁ꯭ꯋꯤꯆ ꯑꯣꯐ ꯍꯥꯏꯔꯛꯏ꯫ ꯕꯣꯔꯤꯁꯅ, "ꯚꯥꯏ, ꯀꯩꯗꯧꯔꯒꯦ?" ꯔꯣꯖꯔꯅ, "ꯑꯁ, ꯃꯊꯥ ꯁꯥꯔꯦ ꯚꯥꯏ꯫" ꯕꯣꯔꯤꯁꯅ, "ꯀꯩꯒꯤꯅꯣ?" ꯔꯣꯖꯔꯅ, "ꯁꯣꯅꯤꯌꯥꯅ ꯎꯈ꯭ꯔꯦ꯫" ꯔꯣꯖꯔꯒꯤ ꯃꯅꯤꯡꯗ ꯇꯣꯡꯉꯤꯕ ꯅꯨꯄꯤꯗꯨꯅ, "ꯑꯩꯒ ꯆꯠꯃꯤꯟꯅꯕꯩꯔꯣ?" ꯔꯣꯖꯔꯅ, "ꯎꯝ꯫" ꯅꯨꯄꯤꯗꯨꯅ, "ꯑꯩ ꯍꯥꯏꯕꯤꯒꯦ꯫" ꯔꯣꯖꯔꯅ, "ꯁ꯭ꯋꯤꯆ ꯑꯣꯐ ꯂꯩꯈ꯭ꯔꯦ꯫" ꯕꯣꯔꯤꯁꯅ, "ꯌꯥꯝ ꯋꯥꯔꯦꯌꯣ ꯑꯗꯨ ꯅꯨꯄꯤꯗꯣ꯫ ꯑꯩꯗꯤ ꯁꯨꯛꯅꯨꯡ ꯅꯨꯡꯁꯤꯗꯦ꯫ ꯃꯊꯣꯡ ꯃꯔꯝ ꯈꯪꯗꯅ ꯃꯥꯒꯤ ꯍꯥꯛꯇꯛꯇ ꯅꯠꯇ꯭ꯔꯣ ꯑꯩꯅ ꯅꯣꯡꯃꯩ ꯄꯥꯜꯂꯤꯁꯦ? ꯌꯥꯔꯦ, ꯇꯣꯛꯅꯊꯣꯛꯑꯣ꯫" ꯅꯥꯎꯇꯣꯝꯕꯅ, "ꯑꯩꯗꯤ ꯀꯩꯝꯇ ꯍꯥꯏꯖꯔꯔꯣꯏ꯫" ꯔꯣꯖꯔꯁꯨ ꯏ ꯀꯥꯔꯛꯏ꯫ "ꯍꯣꯏꯗ, ꯃꯋꯥ ꯂꯧꯗꯦ, ꯂꯥꯛꯑꯣ, ꯀꯣꯏꯊꯔꯨꯁꯤ꯫" ꯕꯣꯔꯤꯁꯅ, "ꯑꯗꯨꯅꯦꯕ꯫" ꯅꯥꯎꯇꯣꯝꯕꯅ, "ꯍꯦꯔꯣꯗꯒꯤ ꯕꯦꯗ ꯑꯣꯟꯅꯔꯛꯄꯁꯤ ꯑꯁꯨꯝ ꯇꯧꯕ꯭ꯔꯥ? ꯔꯦꯁꯇꯨꯔꯦꯟꯠ ꯆꯪꯁꯦꯒꯗꯤ ꯍꯥꯏꯔꯛꯀꯅꯨꯀꯣ, ꯑꯩꯗꯤ ꯇꯜꯂꯤ꯫" ꯔꯣꯖꯔꯒ ꯕꯣꯔꯤꯁꯀꯅ ꯃꯃꯤꯠ ꯄꯩꯅ ꯌꯦꯡꯂꯛꯏ꯫ ꯅꯥꯎꯇꯣꯝꯕꯅ, "ꯐꯥꯒꯤ ꯇꯧꯅꯤꯗ꯫" ꯃꯈꯣꯏ ꯇꯔꯨꯛ ꯀꯣꯏꯔꯨꯕ ꯌꯥꯕ ꯀꯣꯏꯔꯨꯔꯦ, ꯑꯗꯨꯕꯨ ꯔꯣꯖꯔꯒꯤ ꯊꯃꯣꯏꯗꯗꯤ ꯅꯨꯡꯉꯥꯏꯐꯝ ꯈꯪꯗꯦ꯫ ꯕꯣꯔꯤꯁꯅ ꯑꯃꯨꯛ ꯋꯥꯔꯧꯈꯤꯗ꯭ꯔꯥ ꯈꯜꯂꯒ ꯅꯨꯡꯉꯥꯏꯕ ꯁꯥꯏ꯫ ꯃꯌꯨꯝ ꯃꯌꯨꯝꯗ ꯂꯣꯏꯅ ꯍꯟꯖꯤꯟꯅꯔꯛꯑꯦ꯫ ꯂꯤꯟꯊꯣꯏꯅ, "ꯊꯣꯏꯕ, ꯅꯣꯏ ꯕꯕꯥ ꯍꯪꯆꯤꯠꯇꯒꯤ ꯊꯕꯛ ꯑꯃꯨꯛ ꯖꯣꯏꯟ ꯇꯧꯗꯣꯔꯦ꯫" ꯔꯣꯖꯔꯅ, "ꯍꯥ? ꯑꯁꯦꯡꯕꯩꯔꯣ ꯏꯃꯥ? ꯕꯕꯥ! ꯕꯕꯥ!" ꯂꯤꯑꯣꯅ, "ꯕꯕꯥ ꯁꯤꯗ ꯂꯩꯌꯦ ꯊꯣꯏꯕ꯫" ꯔꯣꯖꯔꯅ ꯃꯄꯥꯕꯨ ꯀꯣꯟꯁꯤꯜꯂꯤ꯫ "ꯕꯥ, ꯑꯩ ꯌꯥꯝ ꯍꯔꯥꯎꯋꯦ꯫" ꯂꯤꯑꯣꯅ, "ꯑꯩꯅ ꯊꯕꯛ ꯍꯟꯖꯤꯟꯕꯗ ꯏꯆꯥꯅ ꯍꯔꯥꯎꯔꯤꯗꯣ, ꯍꯌꯦꯡ ꯏꯆꯥꯅ ꯊꯕꯛ ꯇꯧꯔꯛꯂꯗꯤ ꯕꯕꯥ ꯀꯌꯥꯝ ꯍꯔꯥꯎꯅꯤ?" ꯔꯣꯖꯔꯅ, "ꯕꯕꯥ, ꯑꯩꯁꯨ ꯇꯧꯅꯤꯌꯦ, ꯄ꯭ꯔꯣꯃꯤꯁ꯫" ꯂꯤꯑꯣꯅ, "ꯐꯔꯦ ꯐꯔꯦ, ꯂꯥꯏꯔꯤꯛ ꯉꯥꯏꯍꯥꯛ ꯄꯥꯊꯣꯛꯎꯔꯣ꯫" ꯔꯣꯖꯔꯅ, "ꯍꯣꯏ ꯕꯕꯥ꯫" ꯔꯣꯖꯔ ꯍꯔꯥꯎꯃꯟꯗꯅ ꯁꯣꯅꯤꯌꯥꯒꯤ ꯅꯨꯡꯉꯥꯏꯇꯕ ꯑꯃꯨꯛ ꯀꯥꯎꯈ꯭ꯔꯦ꯫ ꯃꯄꯥꯅ ꯍꯥꯏꯕꯒꯤ ꯃꯇꯨꯡ ꯏꯟꯅ ꯀꯣꯏꯔꯨꯔꯁꯨ ꯂꯥꯡꯉꯨꯔꯁꯨ ꯃꯍꯩꯗꯗꯤ ꯄꯨꯛꯅꯤꯡ ꯑꯗꯨꯝ ꯆꯪꯖꯩ꯫ ꯉꯥꯏꯍꯥꯛ ꯂꯩꯔꯒ ꯕꯣꯔꯤꯁ ꯀꯣꯜ ꯇꯧꯔꯛꯏ꯫ ꯃꯈꯣꯏ ꯃꯔꯨꯞ ꯑꯍꯨꯝꯗꯨ ꯀꯣꯟꯐꯔꯦꯟꯁ ꯄꯤꯅꯩ꯫ ꯔꯣꯖꯔꯅ, "ꯀꯩꯗꯧꯔꯦ ꯇꯟꯗꯟ?" ꯕꯣꯔꯤꯁꯅ, "ꯅꯪ ꯉꯁꯥꯏ ꯅꯨꯄꯤꯗꯣ ꯀꯣꯏꯈꯥꯏꯌꯣ ꯁꯣꯅꯤꯌꯥꯒꯤ ꯃꯃꯥꯡꯗ꯫" ꯅꯥꯎꯇꯣꯝꯕꯅ, "ꯑꯩꯉꯣꯟꯗꯒꯗꯤ ꯍꯥꯏꯕꯤꯔꯛꯀꯅꯨꯀꯣ꯫" ꯔꯣꯖꯔꯅ, "ꯚꯥꯏ, ꯑꯩ ꯑꯁ꯫" ꯕꯣꯔꯤꯁꯅ, "ꯅꯠꯇꯦ, ꯏꯆꯝ ꯆꯝꯅ ꯐ꯭ꯔꯦꯟ ꯑꯃꯒ ꯆꯠꯃꯤꯟꯅꯕꯁꯤ ꯀꯌꯥꯝ ꯀꯥꯏꯔꯒꯦꯕ? ꯑꯗꯨꯛ ꯌꯥꯝꯅ ꯗ꯭ꯔꯥꯏ ꯑꯣꯏꯔꯤꯗꯣ ꯀꯩꯒꯤꯅꯣ ꯁꯤꯅꯤ? ꯃꯥꯗꯤ ꯍꯥꯏꯅ ꯁꯤꯡꯅꯔꯨꯔꯕ ꯅꯠꯇ꯭ꯔꯣ? ꯅꯪ ꯅꯨꯡꯁꯤ ꯍꯥꯏꯈꯤꯗꯥꯏ? ꯃꯃꯥꯟꯅꯕꯤꯅ ꯀꯣꯏꯔꯝꯕ ꯅꯨꯄꯥ ꯐꯥꯎ ꯂꯣꯟꯅ ꯅꯨꯡꯁꯤꯖꯔꯝꯃꯤ꯫ ꯃꯥꯅ ꯅꯪꯕꯨ ꯆꯦꯇꯣꯟ ꯀꯥꯏꯅꯈ꯭ꯔꯀꯥꯟꯗ ꯅꯨꯡꯁꯤ ꯍꯥꯏꯔꯛꯂꯒ ꯃꯣꯏ ꯃꯄꯥ ꯇꯧꯕꯒꯤ ꯑꯦꯡꯒꯦꯖꯇꯨ ꯌꯥꯔꯤꯕ꯭ꯔꯥ? ꯑꯗꯨꯒ ꯑꯃꯨꯛ ꯄꯥꯝꯗꯦꯅ ꯈꯥꯏꯗꯣꯛꯅꯕ? ꯅꯍꯥꯟꯃꯨꯛꯀꯤ ꯅꯨꯄꯥꯗꯣ ꯑꯩ ꯑꯣꯏꯔꯝꯃꯁꯨ ꯃꯥꯕꯨ ꯂꯦꯝ ꯊꯥꯔꯣꯏ꯫ ꯁꯥꯂꯥ!" ꯅꯥꯎꯇꯣꯝꯕꯅ, "ꯚꯥꯏ, ꯑꯩ ꯀꯤꯖꯕꯅ ꯊꯤ ꯆꯤꯠꯇꯣꯔꯦ꯫" ꯕꯣꯔꯤꯁꯅ, "ꯏ ꯀꯥꯔꯤꯉꯩꯗ ꯀꯔꯦꯝꯅꯔꯛꯀꯅꯨ꯫ ꯔꯣꯖꯔ, ꯚꯥꯏ, ꯅꯪꯒ ꯇꯣꯡꯃꯤꯟꯅꯕ ꯄ꯭ꯔꯤꯌꯥꯗꯣ ꯐꯣꯟ ꯇꯧꯔꯛꯑꯝꯃꯤ꯫ ꯁꯣꯅꯤꯌꯥꯒꯤ ꯅꯝꯕꯔ ꯄꯤꯌꯣ, ꯆꯥꯝꯊꯣꯛꯀꯦ ꯍꯥꯏꯔꯛꯑꯦ꯫ ꯀꯞꯁꯨ ꯀꯞꯄꯛꯑꯦ꯫ ꯃꯥꯅ ꯃꯔꯝ ꯑꯣꯏꯔꯒ ꯃꯤꯒꯤ ꯅꯨꯡꯁꯤꯕꯗ ꯊꯨꯒꯥꯏꯕ ꯄꯥꯝꯗꯦ ꯍꯥꯏꯔꯛꯑꯦ꯫" ꯔꯣꯖꯔ ꯇꯨꯃꯤꯟꯅ ꯂꯩ꯫ ꯕꯣꯔꯤꯁꯅ, "ꯑꯔꯤꯕꯤ ꯃꯋꯥ ꯐꯪꯗꯕꯤ ꯃꯣꯏ ꯂꯣꯡꯒꯥ ꯀꯣꯏꯌꯨ ꯍꯥꯏꯌꯨ꯫ ꯑꯩꯈꯣꯏꯗꯤ ꯈꯔ ꯉꯥꯎꯗꯣꯔꯤ ꯍꯥꯏꯀꯣ꯫" ꯅꯥꯎꯇꯣꯝꯕꯅ, "ꯌꯥꯔꯦꯗ ꯚꯥꯏ꯫" ꯕꯣꯔꯤꯁꯅ, "ꯇꯨꯃꯤꯟ ꯂꯩꯌꯨ ꯅꯪ ꯃꯁꯨ꯫" ꯅꯥꯎꯇꯣꯝꯕꯅ, "ꯍꯣꯏ ꯃꯥ, ꯈꯪꯉꯤꯅꯦ꯫" ꯔꯣꯖꯔꯅ, "ꯚꯥꯏ, ꯍꯣꯏ, ꯑꯩ ꯃꯥꯒꯤ ꯑꯄꯥꯝꯕꯗ ꯌꯦꯠꯂꯔꯣꯏꯒꯦ꯫ ꯑꯗꯣ ꯉꯁꯥꯏꯗꯣ ꯑꯗꯨꯗꯤ ꯑꯩ ꯇꯜꯂꯤꯀꯣ, ꯀꯣꯏꯔꯔꯣꯏ ꯅꯨꯄꯤꯒ ꯑꯝꯇ꯫" ꯕꯣꯔꯤꯁꯅ, "ꯐꯔꯦ, ꯀꯣꯏꯔꯨꯔꯅꯨ, ꯅꯪ ꯂꯦꯞꯄꯣ, ꯑꯩ ꯑꯃꯨꯛ ꯅꯩꯔꯒꯦ, ꯅꯪ ꯋꯥꯔꯝꯃꯅꯤ꯫" ꯅꯥꯎꯇꯣꯝꯕꯅ, "ꯑꯗ ꯇꯥꯏꯌꯦ꯫" ꯑꯍꯨꯝꯗꯨ ꯋꯥ ꯋꯥ ꯅꯣꯛꯃꯤꯟꯅꯩ꯫ ꯅꯥꯎꯇꯣꯝꯕꯅ, "ꯚꯥꯏ, ꯅꯪ ꯗꯥꯎꯁꯦ ꯑꯔꯦꯡ ꯑꯔꯦꯡ ꯄꯨꯊꯔꯦꯗꯣ ꯇꯧꯔꯦ꯫" ꯔꯣꯖꯔꯅ, "ꯑꯩꯁꯦ ꯊꯤꯕꯣꯠꯇ ꯐꯝꯃꯝꯃꯅꯤ, ꯑꯗꯨꯅꯅꯤ꯫" ꯕꯣꯔꯤꯁꯅ, "ꯃꯥꯅ ꯒ꯭ꯌꯥꯟ ꯌꯥꯝ ꯇꯥꯕꯤ, ꯊꯃꯣꯏ ꯆꯥꯎꯊꯣꯛꯄꯤ ꯑꯣꯏꯔꯗꯤ ꯍꯣꯔꯦꯟ ꯐꯣꯟ ꯇꯧꯔꯛꯂꯒ ꯅꯪ ꯉꯁꯤ ꯀꯥꯏ ꯆꯠꯂꯨꯒꯦ ꯀꯥꯏꯅ ꯍꯥꯟꯅ ꯍꯪꯗꯣꯛꯄ ꯌꯥꯏ ꯍꯥꯏꯕꯅꯤꯗ꯫ ꯌꯥꯝ ꯈꯝꯕꯜꯂꯤꯅꯤ ꯀꯥꯏꯅ ꯄꯛꯇꯕꯅ꯫ ꯑꯣꯏ, ꯑꯩ ꯂꯨꯍꯣꯡꯕ ꯌꯥꯎꯔꯣꯏ, ꯕꯥꯇꯣꯟ ꯇꯧꯔꯛꯀꯅꯨ꯫" ꯔꯣꯖꯔꯅ, "ꯚꯥꯏ, ꯅꯨꯡꯗꯥꯡꯒꯤ ꯍꯤꯗꯥꯛ ꯆꯥꯔꯕꯣ ꯅꯪ?" ꯕꯣꯔꯤꯁꯅ, "ꯆꯥꯗ꯭ꯔꯤ, ꯀꯥꯎꯕꯨ ꯀꯥꯎꯋꯦ꯫" ꯔꯣꯖꯔꯅ, "ꯑꯝꯇ ꯆꯥꯊꯣꯛꯑꯣ, ꯑꯗꯨꯒ ꯄꯣꯊꯥꯔꯣ꯫" ꯕꯣꯔꯤꯁꯅ, "ꯍꯣꯏ ꯚꯥꯏ꯫" ꯅꯥꯎꯇꯣꯝꯕꯗꯤ ꯐꯃꯨꯡꯗ ꯊꯔꯣ ꯊꯔꯣ ꯑꯣꯜꯂꯒ ꯅꯣꯛꯄꯗ ꯂꯣꯏꯔꯦ꯫ "ꯅꯣꯏ ꯑꯅꯤ ꯆꯪꯗꯅ ꯑꯩ ꯍꯥꯠꯇꯣꯔꯤꯌꯦ꯫" ꯇꯟꯖꯥꯗꯨꯗ ꯄꯤꯡꯀꯤꯒꯤ ꯋꯦꯇꯤꯡ ꯂꯩꯈ꯭ꯔꯦ꯫ ꯑꯗꯨꯕꯨ ꯃꯌꯥ ꯍꯤꯒꯠꯂꯤꯉꯩꯗ ꯈꯪꯍꯧꯗ꯭ꯔꯦ꯫ ꯕꯣꯔꯤꯁꯁꯨ ꯐꯣꯟ ꯊꯝꯈ꯭ꯔꯦ꯫ ꯑꯅꯤꯗꯨꯁꯨ ꯊꯝꯅꯈ꯭ꯔꯦ꯫ ꯅꯥꯎꯇꯣꯝꯕꯅ, "ꯍꯩꯃꯥ, ꯋꯦꯇꯤꯡ ꯎꯍꯧꯗ꯭ꯔꯦ꯫" ꯄꯤꯡꯀꯤꯗ ꯅꯥꯎꯇꯣꯝꯕꯅ ꯀꯣꯜ ꯕꯦꯛ ꯇꯧꯁꯜꯂꯤ꯫ ꯄꯤꯡꯀꯤꯅ, "ꯍꯜꯂꯣ꯫" ꯅꯥꯎꯇꯣꯝꯕꯅ, "ꯀꯩꯗꯧꯔꯤꯒꯦ?" ꯄꯤꯡꯀꯤꯅ, "ꯍꯧꯖꯤꯛꯄꯨ ꯇꯨꯝꯗ꯭ꯔꯗꯤ ꯀꯩꯗꯧꯔꯨꯅꯤ?" ꯅꯥꯎꯇꯣꯝꯕꯅ, "ꯉꯥꯏꯍꯥꯛꯇ ꯋꯥꯔꯤ ꯁꯥꯟꯅꯈꯤꯁꯤꯗꯅ꯫" ꯄꯤꯡꯀꯤꯅ, "ꯍꯣꯏ, ꯍꯣꯏ꯫" ꯅꯥꯎꯇꯣꯝꯕꯅ, "ꯑꯩ ꯏꯇꯨꯒ ꯀꯌꯥꯗ ꯈꯦꯠꯅꯩꯅꯣ ꯌꯦꯡꯉꯨ꯫ ꯕꯣꯔꯤꯁꯅ ꯍꯥꯏꯁꯨ ꯍꯥꯏꯕꯅꯤꯕꯨ ꯁꯣꯅꯤꯌꯥꯗꯨꯁꯨ ꯔꯥꯁꯤ ꯈꯔꯗꯤ ꯀꯪꯉꯤ꯫" ꯄꯤꯡꯀꯤꯅ, "ꯀꯩꯗꯧꯔꯒꯦ ꯍꯥꯏꯁꯦ?" ꯅꯥꯎꯇꯣꯝꯕꯅ, "ꯊꯣꯛꯈꯤꯕ ꯊꯧꯗꯣꯛꯇꯨꯗꯒꯤ ꯔꯣꯖꯔꯁꯨ ꯃꯃꯥꯍꯣꯏꯅ ꯃꯍꯩꯁꯦ ꯅꯤꯡꯊꯤꯅ ꯇꯝꯈꯣ, ꯃꯇꯤꯛ ꯆꯥꯔꯀꯥꯟꯗ ꯍꯥꯏꯅꯕ ꯆꯠꯀꯦ ꯍꯥꯏꯕꯗꯒꯤ ꯔꯣꯖꯔꯁꯨ ꯃꯁꯥ ꯃꯇꯤꯛ ꯆꯥꯈꯤꯒꯦ ꯈꯟꯖꯕꯅꯤ꯫ ꯑꯗ ꯇꯣꯏꯅ ꯄꯥꯎ ꯐꯥꯎꯅꯕ, ꯎꯅꯕ ꯇꯧꯔꯔꯣꯏꯁꯦꯁꯨ ꯍꯥꯏꯅꯈꯤꯕꯅꯤ꯫ ꯔꯣꯖꯔ ꯉꯥꯎꯔꯁꯨ ꯅꯨꯄꯤꯗ ꯆꯒꯠꯂꯥꯏ ꯆꯨꯗꯦ, ꯃꯥꯁꯨ ꯈꯪꯉꯤꯕꯅꯤ꯫ ꯕꯣꯔꯤꯁꯇꯣ ꯅꯨꯄꯤ ꯑꯃ ꯍꯟꯗꯛ ꯈꯪꯅꯩꯌꯦ꯫ ꯑꯗꯣ ꯅꯨꯄꯤꯗꯨꯒꯤ ꯃꯃꯥꯟꯅꯕꯤ ꯑꯍꯨꯝꯒ ꯑꯩꯈꯣꯏ ꯇꯔꯨꯛ ꯀꯣꯏꯔꯨꯕꯅꯤ ꯉꯁꯤꯁꯦ꯫ ꯑꯗꯨꯗ ꯁꯣꯅꯤꯌꯥꯅ ꯎꯍꯧꯔ ꯃꯥꯜꯂꯦ꯫ ꯔꯣꯖꯔꯗ ꯀꯣꯜ ꯇꯧꯔꯛꯑꯒ ꯀꯩꯀꯩ ꯍꯥꯏꯔꯛꯏꯗꯤ ꯈꯪꯗ꯭ꯔꯦ, ꯁ꯭ꯋꯤꯆ ꯑꯣꯐꯀ ꯊꯝꯈ꯭ꯔꯦꯌꯦ꯫ ꯑꯗꯣ ꯑꯩꯅ ꯅꯨꯄꯤ ꯑꯃꯒ ꯆꯠꯂꯨꯕꯁꯦ ꯅꯪ ꯁꯥꯎꯅꯤꯡꯕ꯭ꯔꯥ?" ꯄꯤꯡꯀꯤꯅ, "ꯏ, ꯑꯩꯗꯤ ꯀꯩꯗꯧꯕꯩ ꯁꯥꯎꯗꯣꯏꯕ? ꯀꯣꯏꯅꯕ ꯅꯨꯄꯥꯗꯨꯒ ꯅꯨꯄꯤꯗꯨꯒꯗꯪ ꯆꯠꯀꯗꯕꯅꯤ, ꯀꯣꯏꯒꯗꯕꯅꯤ ꯍꯥꯏꯕ ꯔꯨꯜꯁ ꯂꯩꯕ꯭ꯔꯣ?" ꯅꯥꯎꯇꯣꯝꯕꯅ, "ꯁꯥꯕꯥꯁ, ꯅꯩꯗ꯭ꯔꯤꯕꯔꯥ? ꯑꯩ ꯏꯇꯨ ꯏꯁ ꯗ ꯕꯦꯁ ꯍꯥꯏꯁꯤꯅꯤ꯫ ꯁꯨꯃꯥꯏꯅ ꯄꯨꯛꯆꯦꯜ ꯆꯥꯎꯔꯗꯤ ꯃꯤ ꯂꯣꯏ ꯇꯤꯟꯅ ꯌꯥꯅꯤ꯫ ꯁꯣꯅꯤꯌꯥꯗꯨ ꯃꯔꯥꯏꯕꯛ ꯐꯩ, ꯔꯣꯖꯔ ꯃꯇꯣꯝꯇ ꯄꯣꯛꯄꯒꯤ꯫ ꯃꯧ ꯑꯍꯨꯝ ꯃꯔꯤ ꯂꯩꯕ ꯏꯃꯨꯡꯗꯒ ꯂꯩꯔꯝꯃꯗꯤ ꯀꯅꯥꯝ ꯇꯤꯟꯅ ꯌꯥꯔꯣꯏ꯫" ꯄꯤꯡꯀꯤꯅ, "ꯃꯤꯁꯨ ꯅꯨꯡꯁꯤꯕꯒꯤ ꯀꯝꯄꯜꯁꯔꯤ ꯑꯣꯏꯔꯝꯅꯤꯕ꯫" ꯅꯥꯎꯇꯣꯝꯕꯅ, "ꯏꯁ, ꯃꯥꯏ ꯅꯨꯡꯁꯤꯕꯗꯨꯅ ꯑꯇꯣꯞꯄ ꯃꯤ ꯃꯌꯥꯝ ꯅꯨꯡꯁꯤꯅꯔꯤꯁꯤꯗꯒꯤ ꯍꯦꯜꯂꯝꯒꯗ꯭ꯔꯣ?" ꯄꯤꯡꯀꯤꯅ, "ꯈꯪꯗ꯭ꯔꯦ, ꯑꯗꯨ ꯌꯧꯔꯗꯤ꯫ ꯄꯥꯎꯗꯤ ꯑꯩꯈꯣꯏꯅꯤꯁꯨ ꯅꯨꯡꯇꯤꯒꯤ ꯐꯥꯎꯅꯕꯗꯤ ꯅꯠꯇꯦ, ꯃꯔꯛ ꯃꯔꯛꯇꯅꯤ꯫ ꯑꯗꯣ ꯃꯈꯣꯏꯅꯤꯗꯤ ꯄꯥꯎ ꯐꯥꯎꯅꯗ꯭ꯔꯕ ꯃꯥꯜꯂꯦ꯫" ꯅꯥꯎꯇꯣꯝꯕꯅ, "ꯔꯣꯖꯔꯅ ꯃꯉꯣꯟꯗꯒꯤ ꯂꯥꯞꯊꯣꯛꯀꯦ ꯍꯥꯏꯕ ꯅꯠꯇꯦ, ꯃꯇꯤꯛ ꯆꯥꯈꯤꯒꯦ ꯍꯥꯏꯕꯅꯤ꯫ ꯑꯗꯨꯒꯤ ꯄꯥꯛꯅ ꯄꯥꯎ ꯐꯥꯎꯅꯔꯣꯏꯁꯤ ꯍꯥꯏꯕꯅꯤ꯫ ꯑꯗ ꯃꯥꯗꯤ ꯀꯞꯄ ꯃꯥꯜꯂꯦ꯫ ꯄꯥꯎꯒꯁꯦ ꯅꯨꯡꯇꯤꯒꯤ ꯐꯥꯎꯅꯕ, ꯍꯥ, ꯀꯣꯏꯕꯒ ꯇꯣꯏꯅ ꯆꯠꯅꯤꯡꯕ ꯖꯥꯠꯅꯤ꯫ ꯄꯦꯜꯂꯕ ꯅꯨꯄꯤꯅꯤ ꯑꯗꯨꯃꯁꯨ꯫ ꯊꯑꯣꯏꯅ ꯔꯣꯖꯔꯅ ꯐꯣꯟ ꯇꯧꯔꯁꯨ ꯄꯥꯏꯔꯛꯇꯦ ꯍꯥꯏ꯫" ꯄꯤꯡꯀꯤꯅ, "ꯑꯁ, ꯅꯣꯏꯅ ꯑꯩ ꯏꯇꯥꯗ ꯐꯠꯇꯅ ꯄꯪꯈꯟꯗ ꯈꯟꯕꯤ꯫ ꯑꯁꯦꯡꯕꯗꯤ ꯑꯩꯈꯣꯏ ꯄꯥꯔꯇꯤ ꯃꯔꯤꯁꯤꯗ ꯈ꯭ꯋꯥꯏꯗꯒꯤ ꯄꯪꯕꯁꯦ ꯁꯣꯅꯤꯌꯥꯅꯦ꯫ ꯑꯗꯨꯒ ꯃꯥꯗꯤ ꯌꯥꯝ ꯃꯤꯉꯝꯖꯗꯕꯅꯦ꯫ ꯈꯔꯁꯨ ꯀꯞꯀꯟꯕꯅꯦ, ꯅꯣꯏꯅ ꯈꯪꯗꯕꯒꯤ ꯋꯥꯅꯤ꯫ ꯃꯃꯥ ꯑꯇꯣꯝꯕꯤꯗꯣ ꯃꯄꯥ ꯀꯤꯕꯒꯤ ꯍꯦꯟꯖꯤꯟꯕ ꯉꯝꯗꯕꯅꯤ꯫ ꯊꯥꯏꯅ ꯃꯄꯥꯅ ꯗꯦꯜꯂꯤꯗ ꯆꯠꯈ꯭ꯔꯤꯉꯩꯗ ꯌꯥꯝ ꯑꯣꯠꯄꯤꯕꯅꯦ꯫" ꯅꯥꯎꯇꯣꯝꯕꯅ, "ꯑꯗꯨꯗꯤ ꯈꯪꯗ꯭ꯔꯦꯗ ꯗꯥꯔꯂꯤꯡ, ꯃꯈꯣꯏꯒꯤ ꯋꯥꯁꯦ ꯇꯣꯛꯁꯦ, ꯑꯩꯈꯣꯏꯅꯤꯒꯤ ꯋꯥꯔꯤ ꯑꯣꯏꯅ ꯁꯥꯟꯅꯁꯦ꯫" ꯄꯤꯡꯀꯤꯅ, "ꯑꯗꯨꯅ ꯐꯔꯗ꯭ꯔꯥ?" ꯅꯥꯎꯇꯣꯝꯕꯅ, "ꯑꯧ꯫" ꯄꯤꯡꯀꯤꯅ, "ꯒꯨꯗ ꯅꯥꯏꯠ, ꯑꯩ ꯇꯨꯝꯅꯤꯡꯉꯦ꯫" ꯑꯗꯨ ꯍꯥꯏꯔꯒ ꯄꯤꯡꯀꯤ ꯐꯣꯟ ꯀꯛꯊꯠꯂꯤ, ꯑꯗꯨꯒ ꯁꯥꯏꯂꯦꯟ ꯊꯝꯃꯒ ꯇꯨꯝꯈ꯭ꯔꯦ꯫ ꯅꯥꯎꯇꯣꯝꯕꯅ, "ꯅꯨꯄꯤꯁꯦ ꯂꯤꯔꯛꯂꯗꯤ ꯀꯣꯛ ꯈꯤꯇꯪꯗꯤ ꯕꯦꯔꯥ ꯂꯩ ꯍꯥꯏꯁꯦ ꯆꯨꯝꯖꯥꯠꯅꯤꯀꯣ꯫" ꯁꯣꯝꯗ ꯔꯣꯖꯔꯗꯤ ꯇꯨꯝꯕꯒ ꯌꯥꯗ꯭ꯔꯦ꯫ ꯃꯔꯨꯞꯇꯨꯁꯨ ꯃꯥꯒꯤꯗꯃꯛꯇ ꯅꯣꯡꯃꯩ ꯐꯥꯎ ꯄꯥꯟꯈꯤꯕꯅꯤ, ꯑꯗꯨꯁꯨ ꯍꯦꯛꯇ ꯃꯤꯔꯥꯏꯔꯨꯕ ꯌꯥꯗꯦ꯫ ꯐꯅ ꯅꯨꯡꯁꯤꯔꯁꯨ ꯅꯨꯄꯤꯗꯤ ꯑꯃ ꯀꯥꯏꯅꯈ꯭ꯔꯁꯨ ꯑꯃ ꯂꯧꯕ ꯌꯥꯏ꯫ ꯑꯁꯦꯡꯕ ꯃꯔꯨꯞ ꯍꯥꯏꯁꯤꯗꯤ ꯄꯥꯛꯅ ꯐꯪꯗꯦ꯫ ꯄꯤꯛꯂꯤꯉꯩꯗꯒꯤ ꯇꯤꯟꯅꯖꯔꯛꯄ ꯃꯔꯨꯞꯀꯤ ꯃꯥꯏꯀꯩꯗ ꯆꯠꯀꯗ꯭ꯔꯥ, ꯅꯨꯡꯁꯤꯕꯤ ꯃꯥꯒꯤ ꯃꯥꯏꯀꯩꯗ ꯆꯠꯀꯗ꯭ꯔꯥ? ꯔꯣꯖꯔ ꯃꯊꯥ ꯁꯥꯕꯅ ꯃꯤꯀꯨꯞ ꯑꯃ ꯐꯥꯎ ꯇꯨꯝꯊꯕ ꯌꯥꯗ꯭ꯔꯦ꯫ ꯔꯣꯖꯔꯅ, "ꯑꯁ, ꯀꯩꯅꯣ ꯑꯩꯅ ꯇꯧꯗꯣꯏꯁꯦ? ꯃꯥꯁꯨ ꯐꯣꯟꯗꯣ ꯇꯧꯔꯛꯂꯗꯤ ꯀꯅꯥꯅꯣ ꯀꯔꯤꯅꯣꯒ ꯍꯪꯗꯈꯩ ꯍꯦꯛꯇ ꯁ꯭ꯋꯤꯆ ꯑꯣꯐ ꯊꯝꯈꯤ꯫ ꯑꯩꯅ ꯐꯣꯟ ꯇꯧꯔꯁꯨ ꯃꯥꯗꯤ ꯅꯣꯡꯇꯁꯨ ꯄꯥꯏꯕꯤꯔꯛꯇꯦ꯫ ꯑꯩꯅ ꯍꯥꯏꯈꯤꯕꯗꯤ ꯄꯥꯎ ꯐꯥꯎꯅꯔꯣꯏꯁꯤ ꯍꯥꯏꯕꯗꯤ ꯄꯨꯟꯁꯤꯒꯤ ꯐꯥꯎꯅꯔꯣꯏꯁꯤ ꯍꯥꯏꯕꯁꯨ ꯅꯠꯇꯦ꯫ ꯄꯪꯉꯤꯔꯥ ꯁꯤꯡꯉꯤꯔꯥ ꯒ꯭ꯌꯥꯟꯒ ꯇꯥꯖꯗ꯭ꯔꯦ꯫ ꯕꯣꯔꯤꯁꯇ ꯇꯥꯏꯅꯕꯤꯕꯁꯨ ꯌꯥꯗꯦ꯫ ꯃꯥ ꯊꯥꯏꯅꯒ ꯃꯥꯟꯅꯗ꯭ꯔꯦ꯫ ꯅꯨꯡꯁꯤꯅ ꯂꯣꯏꯅꯕꯤꯗꯧꯅꯤ꯫ ꯃꯔꯨꯞꯀꯤꯗꯃꯛꯇ ꯊꯋꯥꯏ ꯊꯥꯕ ꯄꯥꯝꯃꯨꯗ꯭ꯔꯕ ꯃꯔꯨꯞ ꯑꯃꯕꯨ ꯅꯨꯄꯤꯒꯤꯗꯃꯛꯇ ꯀꯥꯏꯅꯔꯨꯕ ꯍꯥꯏꯁꯦ ꯌꯥꯝꯅ ꯂꯩꯕꯥꯛ ꯃꯆꯥ ꯇꯥꯗꯕ ꯇꯥꯈꯤꯅꯤ꯫ ꯑꯁ, ꯈꯪꯖꯗ꯭ꯔꯦꯗ ꯇꯧꯔꯤꯁꯦ꯫ ꯑꯩꯈꯣꯏ ꯃꯥꯁꯤꯅ ꯀꯔꯤ ꯀꯔꯝꯕ ꯇꯥꯏꯃꯤꯡꯗ ꯄ꯭ꯔꯦꯒꯅꯦꯟ ꯑꯣꯏꯈꯤꯕꯖꯥꯠꯅꯣ ꯑꯩꯁꯤꯕꯣ? ꯋꯥꯈꯜ ꯈꯟꯅ ꯈꯟꯅ ꯔꯣꯖꯔ ꯃꯃꯤꯠꯇꯨ ꯇꯞꯂꯤ ꯇꯞꯂꯤ ꯎꯏꯁꯤꯟꯈ꯭ꯔꯦ꯫ ꯑꯗꯨꯕꯨ ꯅꯣꯡ ꯉꯥꯜꯂꯕꯅꯤ꯫ ꯉꯥꯏꯍꯥꯛ ꯂꯩꯔꯒ ꯂꯤꯟꯊꯣꯏꯅ, "ꯊꯣꯏꯕ, ꯊꯣꯏꯕ, ꯄꯨꯡꯁꯦ 9 ꯇꯥꯗꯣꯔꯦ ꯇꯧꯔꯤꯁꯦ꯫ ꯊꯣꯏꯕ, ꯊꯣꯏꯕ!" ꯔꯣꯖꯔꯗꯤ ꯇꯥꯕꯤꯕ ꯅꯠꯇꯦ, ꯈ꯭ꯔꯣ ꯈ꯭ꯔꯣ ꯅꯥꯈꯣꯛꯈꯩ ꯇꯨꯝꯃꯤ꯫ ꯂꯤꯟꯊꯣꯏꯅ, "ꯍꯩꯃꯥ, ꯊꯣꯡꯁꯦ ꯂꯣꯛ ꯇꯧꯒꯅꯨ ꯍꯥꯏꯕꯁꯤꯁꯨ ꯌꯥꯗꯦ꯫ ꯊꯣꯏꯕ, ꯊꯣꯏꯕ!" ꯔꯣꯖꯔ ꯇꯞꯅ, "ꯑꯁ, ꯏꯃꯥ, ꯇꯥꯔꯦ!" ꯂꯤꯟꯊꯣꯏꯅ, "ꯅꯨꯡꯗꯥꯡꯅ ꯒꯦꯝ ꯁꯥꯟꯅꯔꯒ ꯂꯩꯔꯝꯅꯤ꯫ ꯍꯧꯖꯤꯛ ꯄꯨꯡ 9 ꯇꯥꯗꯣꯔꯦꯅꯦ꯫ ꯀꯩꯅꯣ ꯃꯁꯤꯕꯣ? ꯑꯃꯨꯛꯅ ꯒ꯭ꯌꯥꯟ ꯇꯥꯔꯤꯗꯤ ꯏꯙꯧꯗꯩ ꯍꯦꯜꯂꯤ, ꯑꯃꯨꯛꯅ ꯁꯪꯒꯣꯝ ꯊꯛꯂꯤꯕ ꯑꯉꯥꯡꯗꯧꯅ ꯇꯧꯏ꯫ ꯅꯨꯄꯤꯒ ꯊꯤꯔꯒ ꯍꯌꯦꯡꯋꯥꯏ ꯅꯪꯒꯤ ꯃꯑꯣꯡꯁꯤꯗꯤ ꯀꯣꯛꯀ ꯉꯥꯎꯗꯣꯏꯖꯥꯠꯅꯤ꯫ ꯅꯃꯥꯏꯐꯥꯎ ꯀꯣꯛ ꯉꯥꯎꯔꯦ꯫" ꯂꯤꯟꯊꯣꯏ ꯉꯥꯡꯂ ꯉꯥꯡꯂꯒ ꯆꯠꯈ꯭ꯔꯦ꯫ ꯔꯣꯖꯔ ꯇꯟꯗꯦ ꯃꯥꯟꯗꯦ ꯍꯀꯥꯝ ꯋꯥ ꯋꯥ ꯆꯠꯂꯒ ꯍꯧꯒꯠꯂꯛꯏ꯫ ꯕꯤꯠꯀ ꯂꯩꯇꯦꯗ ꯕꯤꯅꯤꯇꯥ꯫ ꯗꯦꯁꯛꯇꯣꯞꯇꯨ ꯑꯣꯟ ꯇꯧꯔꯒ ꯏꯁꯩꯗꯨ ꯍꯧꯅ ꯊꯥꯒꯠꯂꯤ꯫ ꯃꯁꯥꯗꯨ ꯅꯣꯝ ꯅꯣꯝꯗꯅ ꯏꯁꯩ ꯉꯪꯂꯒ ꯕꯥꯊꯔꯨꯝꯗ ꯆꯪꯉꯤ꯫ ꯌꯦꯡꯂꯒ ꯄꯦꯟꯖꯔꯒꯦ ꯊꯃꯣꯏꯅ, ꯁꯨꯝꯍꯠ ꯌꯥꯏꯄꯨꯕꯤ ꯅꯪꯒꯤ ꯁꯛꯇꯝꯗꯣ꯫ ꯑꯣ ꯑꯩꯒꯤ ꯔꯥꯅꯤ, ꯊꯃꯣꯏꯒꯤ ꯔꯥꯅꯤ, ꯅꯪꯇꯅ ꯂꯣꯏꯖꯔꯦꯅꯦ ꯑꯩꯒꯤ ꯄꯨꯟꯁꯤꯗꯤ꯫ ꯔꯣꯖꯔ ꯕꯥꯊꯔꯨꯝꯗ ꯃꯪꯂꯒ ꯕ꯭ꯔꯁ ꯇꯧꯔꯤꯉꯩꯗ ꯁꯣꯅꯤꯌꯥ ꯀꯣꯜ ꯇꯧꯔꯛꯏ꯫ ꯀꯣꯜ ꯂꯥꯛꯄꯗꯨ ꯇꯥꯍꯧꯗꯗꯅ ꯃꯤꯁ ꯀꯣꯜ ꯆꯠꯈ꯭ꯔꯦ꯫ ꯃꯦꯁꯦꯖ ꯑꯃꯒꯁꯨ ꯊꯥꯔꯛꯏ꯫ ꯔꯣꯖꯔ ꯕ꯭ꯔꯁ ꯇꯧꯕ ꯂꯣꯏꯔꯒ ꯑꯃꯨꯛ ꯏꯁꯩ ꯉꯪꯂ ꯉꯪꯂꯒ ꯊꯣꯔꯛꯏ꯫ ꯄꯟꯊꯨꯡ ꯂꯩꯇ꯭ꯔ ꯈꯣꯡꯆꯠꯇ ꯀꯉꯥꯎꯅꯅ ꯑꯩꯕꯨ ꯂꯝꯖꯤꯡꯕꯤꯈꯤ꯫ ꯐꯣꯟꯒ ꯍꯟꯅ ꯌꯦꯡꯂꯝꯗꯈꯩ ꯃꯈꯥꯗ ꯀꯨꯝꯈ꯭ꯔꯦ꯫ ꯂꯤꯟꯊꯣꯏꯅ, "ꯏꯔꯨꯖꯔꯕꯣ?" ꯔꯣꯖꯔꯅ, "ꯂꯨꯖꯗꯦ꯫" ꯂꯤꯟꯊꯣꯏꯅ, "ꯍꯩꯃꯥ, ꯕ꯭ꯔꯁ ꯇꯧꯕꯗꯨꯗ ꯀꯣꯛ ꯂꯨꯊꯣꯔꯛꯄ ꯌꯥꯗ꯭ꯔꯣ? ꯀꯣꯂꯦꯖ ꯆꯠꯇꯣꯏ ꯅꯠꯇ꯭ꯔꯣ?" ꯔꯣꯖꯔꯅ, "ꯀꯣꯐꯤ ꯑꯗꯨꯝ ꯊꯛꯀꯦ꯫" ꯂꯤꯟꯊꯣꯏꯅ, "ꯆꯥꯛ ꯂꯣꯏꯔꯕꯅꯤ, ꯑꯗꯨꯏ ꯁꯔꯨꯛ ꯆꯥꯛ ꯑꯣꯏꯅ ꯆꯥꯔꯒꯦꯔꯣ?" ꯔꯣꯖꯔꯅ, "ꯆꯥꯛ ꯑꯝꯇ ꯆꯥꯅꯤꯡꯗꯦ ꯏꯃꯥ, ꯋꯥꯈꯜꯁꯦ ꯌꯥꯝ ꯆꯔꯥꯡꯅꯩ, ꯄꯣꯊꯥꯐꯝ ꯈꯪꯗꯦ꯫" ꯂꯤꯟꯊꯣꯏꯅ, "ꯏꯙꯧꯒꯤ ꯔꯣꯜ ꯑꯃꯨꯛ ꯂꯥꯛꯑꯦ꯫ ꯀꯩꯗꯧꯔꯒꯦ ꯏꯆꯥ ꯍꯤꯔꯣꯕꯣ?" ꯔꯣꯖꯔꯅ, "ꯈꯤꯇꯪ ꯉꯟꯅ ꯄꯣꯛꯄꯤꯔꯝꯂꯗꯤ ꯑꯩꯁꯦ ꯊꯕꯛꯀ ꯇꯧꯔꯗꯧꯅꯤ꯫ ꯆꯍꯤꯅꯦꯅ ꯁꯨꯡꯆꯠ ꯆꯠꯂꯨ ꯌꯥꯗꯦ꯫ 20 ꯄꯥꯝꯗꯦ ꯀꯨꯟꯖꯕꯤ ꯍꯥꯏꯁꯤꯅꯤ꯫" ꯂꯤꯟꯊꯣꯏꯅ, "ꯆꯍꯤ 20 ꯁꯨꯔꯕꯁꯦ ꯑꯃꯨꯛꯁꯨ ꯂꯤꯅꯤꯡꯉꯤꯔꯣ?" ꯔꯣꯖꯔꯅ, "ꯏꯃꯥ, ꯑꯩ ꯊꯕꯛ ꯍꯦꯛ ꯇꯧꯕ ꯅꯣꯡꯉꯥꯟꯕꯒ ꯅꯨꯄꯤ ꯊꯤꯔꯒꯦ ꯌꯥꯔꯕ?" ꯂꯤꯟꯊꯣꯏꯅ, "ꯍꯩꯃꯥ!" ꯔꯣꯖꯔꯅ, "ꯑꯩ ꯃꯊꯥ ꯌꯥꯝꯅ ꯁꯥꯔꯦ ꯏꯃꯥ꯫ ꯃꯥꯗꯤ ꯑꯩꯉꯣꯟꯗꯩ ꯍꯟꯕꯅꯤꯅ ꯃꯌꯨꯝ ꯄꯥꯅꯤꯡꯂꯝꯂꯅꯤ꯫ ꯑꯩꯗꯤ ꯊꯕꯛꯁꯨ ꯇꯧꯗ꯭ꯔꯤ꯫ ꯄꯨꯄꯨꯗ ꯕꯕꯥꯏ ꯊꯕꯛꯁꯦ ꯑꯩ ꯑꯣꯏꯅ ꯇꯧꯔꯒꯦ ꯑꯝꯇ ꯍꯥꯏꯅꯕꯤꯒꯦꯔꯥ?" ꯂꯤꯟꯊꯣꯏꯅ, "ꯍꯩ, ꯅꯁꯛꯇꯨ ꯌꯦꯡꯅꯤꯡꯗꯦꯀꯣ꯫ ꯊꯣꯏꯕ, ꯅꯣꯏ ꯅꯄꯥ ꯅꯆꯥꯁꯤꯕꯨ ꯇꯣꯀꯟ ꯄꯥꯏꯅꯕ꯭ꯔꯣ ꯀꯩꯅꯣ ꯈꯪꯗꯦ꯫ ꯑꯩꯗꯤ ꯀꯣꯛꯁꯦ ꯉꯥꯎꯔꯦ꯫" ꯔꯣꯖꯔꯅ, "ꯍꯧꯔꯛꯂꯗꯧꯅꯦ꯫ ꯊꯤꯕꯣꯡ ꯑꯝꯇꯗ ꯇꯧꯃꯤꯟꯅꯔꯨꯕꯩ ꯗꯁꯥꯁꯦ ꯑꯗꯨꯝ ꯌꯥꯎꯔꯗꯧꯕꯤ꯫ ꯏꯄꯥꯁꯦ ꯐꯔꯕꯅꯦ, ꯊꯥꯏꯅꯒꯤ ꯊꯤ ꯑꯣꯟꯈ꯭ꯔꯕ ꯋꯥ ꯃꯌꯥꯝꯗꯣ ꯄꯨꯊꯣꯔꯛꯂꯅꯨ꯫" ꯂꯤꯟꯊꯣꯏꯅ, "ꯅꯄꯥ ꯐꯔꯦ, ꯅꯪ ꯑꯃꯨꯛ ꯍꯧꯔꯛꯂꯁꯤꯗꯤ꯫" ꯔꯣꯖꯔꯅ, "ꯑꯁ, ꯅꯣꯏ ꯑꯗꯨꯃꯥꯏꯅ ꯍꯥꯏꯃꯟꯕꯁꯤꯗꯅꯦ ꯏ ꯀꯥꯔꯛꯇꯅ ꯏꯄꯥꯒꯤ ꯔꯦꯀꯣꯔꯠ ꯊꯨꯒꯥꯏꯔꯛꯇꯣꯏꯁꯦ꯫ ꯆꯥꯛ ꯑꯝꯇ ꯆꯥꯔꯣꯏ, ꯅꯨꯄꯤ ꯀꯣꯏ ꯆꯠꯂꯨꯒꯦ ꯈꯪꯅꯤ꯫ ꯑꯩ ꯉꯥꯎꯕ ꯍꯜꯂꯒꯦ ꯈꯟꯕꯅꯤ, ꯌꯥꯔꯣꯏꯗꯣꯔꯤ꯫ ꯍꯦꯟꯒꯠꯂꯛꯑꯣꯅ ꯅꯣꯏ ꯑꯩꯉꯣꯟꯗ ꯏꯟꯚꯥꯏꯠ ꯌꯥꯝ ꯇꯧꯔꯦ꯫ ꯐꯩ ꯐꯩ꯫" ꯔꯣꯖꯔ ꯐꯨꯛ ꯍꯧꯒꯠꯂꯒ ꯆꯠꯈ꯭ꯔꯦ꯫ ꯂꯤꯟꯊꯣꯏꯁꯨ ꯏꯁꯧ ꯂꯥꯡꯉꯒ ꯂꯩꯍꯧꯏ꯫ "ꯍꯣ, ꯍꯟꯗꯛꯅꯅꯦ ꯏꯆꯥꯅ ꯑꯣꯏꯅ ꯃꯃꯥꯒ ꯃꯆꯥꯒ ꯍꯦꯛ ꯀꯣꯏꯔꯨꯔꯣ꯫ ꯑꯩꯗ ꯁꯤꯖꯈ꯭ꯔꯒꯦ꯫ ꯅꯣꯏ ꯅꯄꯥ ꯅꯆꯥꯁꯦ ꯅꯨꯡꯉꯥꯏꯍꯧꯔꯣ꯫" ꯑꯃꯗꯨꯁꯨ ꯑꯃꯨꯛ ꯃꯆꯤꯟ ꯈꯨꯝꯃꯝꯃꯤ꯫ "ꯍꯣ, ꯃꯃꯥ ꯃꯆꯥ ꯑꯣꯏꯅ ꯀꯣꯏꯔꯨꯔꯒꯦ, ꯑꯗꯨꯅꯕꯨ ꯐꯗꯧ ꯃꯥꯜꯂꯦ, ꯔꯦꯀꯣꯔꯠ ꯊꯨꯒꯥꯏꯅꯕ꯫" ꯔꯣꯖꯔ ꯃꯥꯏ ꯀꯥꯗ ꯀꯥꯈꯠꯂꯛꯏ꯫ ꯁꯥꯎꯔꯤꯅꯦꯅ ꯀꯣꯂꯦꯖꯀꯤ ꯌꯨꯅꯤꯐꯣꯔꯝꯗꯨ ꯁꯦꯠꯆꯤꯟꯈ꯭ꯔꯦ꯫ ꯔꯣꯖꯔꯅ, "ꯐꯠꯇ꯭ꯔꯤꯉꯩꯗꯗꯤ ꯀꯩꯝꯇ ꯍꯥꯏꯗꯦ, ꯐꯔꯛꯂꯀꯥꯟꯁꯤꯗ ꯀꯣꯊꯣꯛ ꯀꯣꯊꯣꯛꯇꯅ ꯉꯥꯡꯗꯣꯏꯒꯤ꯫ ꯏ ꯀꯥꯔꯛꯇꯅ ꯅꯨꯄꯤ ꯆꯦꯟꯁꯤꯜꯂꯛꯀꯅꯤ ꯍꯧꯖꯤꯛ꯫" ꯂꯣꯏꯁꯤꯟꯕ ꯂꯣꯏꯔꯒ ꯂꯥꯏꯔꯤꯛ ꯑꯃꯅꯤ ꯍꯥꯞꯆꯤꯜꯂꯒ ꯊꯣꯛꯈ꯭ꯔꯦ꯫ ꯐꯣꯟꯗꯨꯁꯨ ꯁꯣꯐꯥꯗ ꯍꯨꯟꯗꯣꯛꯑꯝꯃꯦ꯫ ꯔꯣꯖꯔ ꯅꯥꯎꯇꯣꯝꯕ ꯍꯧꯕ ꯂꯥꯛꯏ꯫ ꯃꯥꯒꯤ ꯒꯥꯔꯤꯒꯤ ꯍꯣꯔꯟꯗꯨ ꯈꯣꯡꯉꯛꯏ꯫ ꯅꯥꯎꯇꯣꯝꯕ ꯇꯥꯔꯗꯨꯅ ꯊꯣꯔꯛꯏ꯫ "ꯑꯦ, ꯀꯩꯅꯣ, ꯉꯥꯏꯍꯥꯛ ꯉꯜꯂꯤꯌꯦ꯫" ꯔꯣꯖꯔꯅ, "ꯆꯥꯛ ꯂꯣꯏꯔꯕꯣ?" ꯅꯥꯎꯇꯣꯝꯕꯅ, "ꯂꯣꯏꯕꯨꯗꯤ ꯂꯣꯏꯔꯦ, ꯅꯌꯨꯝꯗꯒꯤ ꯆꯥꯔꯛꯇ꯭ꯔꯕꯣ?" ꯔꯣꯖꯔꯅ, "ꯆꯥꯔꯛꯇꯦ, ꯈꯔ ꯆꯥꯒꯦ꯫" ꯅꯥꯎꯇꯣꯝꯕꯅ, "ꯍꯥꯟꯅꯁꯨ ꯍꯥꯏꯗꯅ, ꯀꯣꯟꯅꯔꯣꯏ, ꯆꯔꯥ ꯍꯦꯜꯂꯣ꯫" ꯔꯣꯖꯔꯅ, "ꯅꯋꯥ ꯂꯧꯗꯦ꯫" ꯑꯅꯤꯗꯨ ꯆꯪꯃꯤꯟꯅꯔꯛꯏ꯫ ꯆꯥꯛ ꯄꯨꯈꯝ ꯑꯃꯠꯇꯗ ꯍꯥꯎꯕ ꯍꯥꯎꯇꯕ ꯆꯥꯃꯤꯟꯅꯩ꯫ ꯃꯆꯤꯟꯁꯨ ꯉꯥꯏꯍꯥꯛꯇ ꯂꯦꯞꯇꯦ꯫ ꯅꯥꯎꯇꯣꯝꯕꯅ, "ꯏꯃꯥꯁꯨ ꯋꯥꯖꯔꯕꯅꯤ, ꯑꯗꯨꯒꯤ ꯍꯥꯏꯕ ꯑꯣꯏꯔꯝꯅꯤꯕ ꯅꯪꯁꯤꯗꯤ꯫" ꯔꯣꯖꯔꯅ ꯁꯨꯝ ꯀꯣꯊꯣꯛ ꯀꯣꯊꯣꯛꯇꯅ ꯉꯥꯡꯉꯤ꯫ "ꯕꯕꯥꯗꯨ ꯀꯥꯏꯗꯅꯣ ꯊꯕꯛꯀꯤ ꯃꯤ ꯎꯅꯔꯨꯅꯤꯅ ꯆꯠꯈꯤꯕ ꯃꯥꯜꯂꯦ꯫ ꯂꯩꯍꯧꯗꯦ꯫ ꯂꯩꯔꯝꯃꯗꯤ ꯅꯨꯡꯉꯥꯏꯔꯣꯏꯕ ꯏꯃꯥꯅ ꯉꯥꯡꯉꯤꯗꯣ꯫" ꯅꯥꯎꯇꯣꯝꯕꯅ, "ꯃꯃꯥ ꯅꯨꯡꯁꯤꯔꯝꯕꯁꯦ ꯃꯄꯥꯅ ꯍꯦꯜꯂ ꯃꯥꯜꯂꯦꯀꯣ?" ꯔꯣꯖꯔꯅ, "ꯐꯠꯇꯕꯅ ꯍꯦꯟꯅ ꯅꯨꯡꯁꯤ ꯍꯥꯏꯗꯣ ꯁꯤꯅꯤ꯫" ꯅꯥꯎꯇꯣꯝꯕꯅ, "ꯑꯗꯣ ꯁꯣꯅꯤꯌꯥꯗꯣ ꯑꯃꯨꯛꯇꯒ ꯐꯣꯟ ꯇꯧꯕꯤꯌꯣ, ꯅꯠꯇ꯭ꯔꯒ ꯄꯤꯡꯀꯤꯗ ꯍꯥꯏꯍꯟꯁꯤꯔꯥ? ꯑꯩꯅꯕꯨꯗꯤ ꯉꯔꯥꯡ ꯍꯥꯏꯐꯦꯠ ꯋꯥꯔꯤ ꯁꯥꯈꯤꯕꯅꯤ꯫" ꯔꯣꯖꯔꯅ, "ꯀꯩꯝ ꯍꯥꯏꯔꯨꯅꯨ ꯚꯥꯏ, ꯑꯩꯁꯨ ꯕꯣꯔꯤꯁ ꯃꯃꯥꯡꯗ ꯁꯨꯝ ꯍꯥꯏꯖꯤꯟꯕꯩ ꯋꯥꯅꯤ꯫ ꯂꯤꯟꯁꯨ ꯁꯤꯗꯅꯕ, ꯆꯩꯁꯨꯁꯨ ꯇꯦꯛꯇꯅꯕ ꯑꯩ ꯇꯧꯔꯛꯀꯦ ꯌꯦꯡꯉꯨ꯫" ꯅꯥꯎꯇꯣꯝꯕꯅ, "ꯇꯧꯕꯤꯔꯣ, ꯇꯧꯕꯤꯔꯣ, ꯅꯅꯥꯏꯗꯤ ꯚꯥꯕꯣꯛ ꯑꯣꯏꯖꯔꯒꯦ꯫" ꯑꯅꯤꯗꯨ ꯆꯥꯛꯆꯥꯕ ꯇꯣꯛꯂꯒ ꯀꯣꯟꯗꯨ ꯅꯥꯎꯇꯣꯝꯕꯅ ꯐꯦꯡꯂꯝꯂꯒ ꯀꯣꯂꯦꯖ ꯆꯠꯃꯤꯟꯅꯈ꯭ꯔꯦ꯫ ꯕꯣꯔꯤꯁ ꯍꯣꯏ ꯍꯟꯗꯛꯇꯤ ꯌꯦꯅꯤꯡ ꯍꯨꯜꯂꯛꯄꯒꯤ ꯀꯣꯂꯦꯖꯁꯤ ꯃꯌꯥꯝꯗꯒꯤ ꯃꯥꯅ ꯏꯍꯥꯟ ꯍꯥꯟꯅ ꯂꯥꯛꯂꯒ ꯅꯨꯄꯤꯗꯨꯒ ꯋꯥꯔꯤ ꯆꯤꯛꯊꯅꯔꯒ ꯂꯩ꯫ ꯔꯣꯖꯔꯅ, "ꯏꯁ, ꯌꯦꯡꯉꯣ ꯑꯥꯗꯩꯁꯦ꯫" ꯅꯥꯎꯇꯣꯝꯕꯅ, "ꯅꯨꯄꯤꯁꯤꯁꯨ ꯍꯥꯏꯔꯤꯈꯩ ꯌꯥꯕꯤꯅꯤ꯫" ꯔꯣꯖꯔꯅ, "ꯅꯨꯄꯥ ꯑꯩꯈꯣꯏꯅ ꯁꯨꯝ ꯍꯥꯏꯔꯛꯄ ꯈꯨꯗꯤꯡꯒꯤ ꯌꯦꯁ ꯑꯗꯨꯝ ꯍꯥꯏꯔꯛꯂꯁꯨ ꯕꯤꯠ ꯂꯩꯇꯦ, ꯅꯠꯇ꯭ꯔꯣ?" ꯅꯥꯎꯇꯣꯝꯕꯅ, "ꯆꯨꯝꯃꯤ, ꯆꯨꯝꯃꯤ꯫ ꯑꯩꯈꯣꯏꯗꯤ ꯍꯥꯏꯐꯝ ꯊꯣꯛꯄꯒꯤ ꯁꯨꯝ ꯍꯥꯏꯕꯤꯕꯩ ꯋꯥꯅꯤ꯫ ꯈꯔꯁꯨ ꯃꯃꯜ ꯂꯩꯅ ꯍꯤꯡꯗꯧꯅꯦ꯫ ꯑꯩꯈꯣꯏꯅ ꯑꯐꯕ ꯑꯣꯏꯔꯝꯕꯒꯤ ꯐꯕꯅꯦ꯫ ꯐꯠꯇꯕꯒ ꯑꯣꯏꯔꯝꯃꯗꯤ ꯅꯨꯄꯤ ꯀꯌꯥ ꯁꯨꯔꯅꯤ?" ꯔꯣꯖꯔꯅ, "80 ꯁꯨꯔꯅꯤ꯫" ꯑꯅꯤꯗꯨ ꯅꯣꯛ ꯅꯣꯛꯇꯅ ꯕꯣꯔꯤꯁ ꯍꯣꯏꯒꯤ ꯃꯅꯥꯛꯇ ꯂꯥꯛꯏ꯫ ꯔꯣꯖꯔꯅ, "ꯋꯥꯔꯤ ꯌꯥꯝ ꯅꯨꯡꯉꯥꯏꯀꯣ꯫" ꯕꯣꯔꯤꯁꯅ, "ꯑꯩꯁ, ꯂꯥꯛꯄ ꯎꯍꯧꯗꯦꯍꯦ꯫" ꯅꯥꯎꯇꯣꯝꯕꯅ, "ꯀꯥꯏꯗꯩ ꯎꯗꯣꯏꯅꯣ? ꯅꯨꯡꯁꯤ ꯏꯄꯥꯛꯇ ꯏꯔꯣꯏꯃꯤꯟꯅꯔꯤꯉꯩꯗꯕꯨ ꯊꯥꯡ ꯇꯦꯟ ꯕꯣꯝ ꯇꯣꯞ ꯆꯪꯉꯦ ꯍꯥꯏꯕ꯭ꯔꯣ?" ꯕꯣꯔꯤꯁꯅ, "ꯑꯗꯨꯅꯦ, ꯑꯗꯨꯅꯦ꯫" ꯔꯣꯖꯔꯅ, "ꯚꯨꯠ, ꯀꯩ ꯏꯟꯁꯥꯡ ꯆꯥꯔꯛꯀꯦ?" ꯔꯣꯅꯤꯅ, "ꯚꯨꯠ ꯀꯧꯗꯦꯀꯣ ꯑꯩ꯫" ꯕꯣꯔꯤꯁꯅ, "ꯍꯅꯤ, ꯃꯥꯅꯧꯅꯣ, ꯀꯣꯛꯀꯤ ꯒꯨꯂꯤ ꯆꯥꯔꯤꯕꯅꯤ꯫" ꯔꯣꯖꯔꯅ, "ꯑꯦ, ꯍꯩ, ꯒꯟꯖꯥꯅꯤ꯫" ꯅꯥꯎꯇꯣꯝꯕꯅ, "ꯒꯖꯅꯤ ꯅꯠꯇꯕ ꯒꯟꯖꯥꯅꯤ, ꯁꯤꯔꯦꯗ ꯑꯩꯗꯤ꯫" ꯔꯣꯖꯔꯅ, "ꯃꯥꯗꯤ ꯑꯃꯗꯨꯗꯒꯤ ꯍꯦꯟꯖꯤꯟꯈ꯭ꯔꯦ, ꯑꯗꯨꯅ ꯒꯟꯖꯥꯅꯤ ꯀꯧꯕꯤꯔꯁꯤ꯫" ꯕꯣꯔꯤꯁꯅ, "ꯏꯇꯨ ꯃꯃꯥꯡꯁꯤꯗ ꯅꯣꯏ ꯑꯅꯤ ꯐꯨꯅꯤꯡꯗꯦꯀꯣ?" ꯅꯥꯎꯇꯣꯝꯕꯒ ꯔꯣꯖꯔꯒ ꯆꯞ ꯃꯥꯟꯅꯅ, "ꯅꯪꯅ ꯐꯨꯗꯣꯏꯕ ꯑꯩꯈꯣꯏꯅꯤꯁꯦ?" ꯕꯣꯔꯤꯁꯅ, "ꯑꯧ꯫" ꯔꯣꯖꯔꯅ, "ꯅꯥꯀꯨꯞꯄꯤ ꯈꯔꯒ ꯊꯣꯡꯗꯣꯛꯄꯤꯌꯨꯔꯥ?" ꯅꯥꯎꯇꯣꯝꯕꯅ, "ꯑꯩꯈꯣꯏ ꯑꯍꯨꯝꯁꯤꯗ ꯀꯅꯥꯅ ꯏꯄꯤꯛ ꯄꯤꯛꯑꯦ, ꯃꯤꯁ ꯔꯣꯅꯤꯕꯂꯥ ꯑꯣꯀ꯭ꯔꯝ?" ꯔꯣꯅꯤꯕꯂꯥꯅ, "ꯑꯦ, ꯑꯩ ꯑꯣꯀ꯭ꯔꯝꯅꯦꯗꯤ ꯅꯪꯗꯤ ꯀꯃꯥꯏ ꯈꯪꯉꯤꯕ?" ꯅꯥꯎꯇꯣꯝꯕꯅ, "ꯐꯦꯁꯕꯨꯛꯀꯤ ꯖꯨꯒꯁꯤꯗꯕꯨ ꯊꯤꯂꯥꯏꯅꯤꯗ꯫" ꯔꯣꯅꯤꯅ, "ꯕꯣꯔꯤꯁꯁꯨ ꯀꯩꯁꯨ ꯄꯤꯛꯇꯦꯗ, ꯅꯣꯏ ꯑꯅꯤꯅ ꯇꯞꯇꯥꯏ ꯋꯥꯡꯈꯤꯕꯩꯅꯤ꯫" ꯔꯣꯖꯔꯅ, "ꯏꯁ, ꯃꯋꯥꯒ ꯀꯟꯈꯠꯂꯦ꯫" ꯕꯣꯔꯤꯁꯅ, "ꯗꯦꯈꯥ꯫" ꯔꯣꯖꯔꯅ, "ꯋꯥꯕꯅ ꯂꯣꯏꯔꯦ ꯚꯥꯏ, ꯑꯁ꯭ꯋꯥꯏꯗ ꯍꯥꯏꯐꯦꯠ ꯀꯣꯏꯔꯨꯁꯤ ꯂꯥꯛꯑꯣ꯫" ꯔꯣꯅꯤꯅ, "ꯔꯣꯖꯔ, ꯉꯥꯏꯈꯣ, ꯄ꯭ꯔꯤꯌꯥꯅ ꯅꯪ ꯁꯥꯏꯒꯤ ꯅꯝꯕꯔ ꯄꯤꯔꯛꯑꯣ ꯍꯥꯏꯔꯛꯄꯅꯦ꯫" ꯔꯣꯖꯔꯅ, "ꯑꯩ ꯁꯥꯏꯗꯣ ꯇꯣꯛꯅꯔꯦ, ꯃꯥꯒ ꯑꯣꯏꯅ ꯀꯣꯏꯅꯔꯁꯦ ꯍꯥꯏꯌꯨ, ꯕꯣꯔꯤꯁꯇ ꯅꯝꯕꯔ ꯄꯤꯔꯝꯃꯣ꯫" ꯔꯣꯅꯤꯅ, "ꯍꯩꯃꯥ, ꯍꯣꯏ ꯍꯣꯏ꯫" ꯑꯅꯤꯗꯨ ꯊꯣꯔꯛꯏ꯫ ꯅꯥꯎꯇꯣꯝꯕꯅ, "ꯀꯩꯅꯣ, ꯀꯣꯏꯒꯦ ꯍꯥꯏꯔꯣ?" ꯔꯣꯖꯔꯅ, "ꯄꯪꯀꯣꯏ ꯀꯣꯏꯔꯗꯧꯅꯤ ꯁꯤꯗꯩꯗꯤ, ꯏꯄꯥꯒꯤ ꯔꯦꯀꯣꯔꯠ ꯊꯨꯒꯥꯏꯅꯕ꯫" ꯅꯥꯎꯇꯣꯝꯕꯅ, "ꯌꯥꯝ ꯋꯥꯔꯛꯀꯅꯨ, ꯑꯐꯕꯗ ꯃꯇꯧ ꯇꯝꯒꯦ ꯍꯥꯏꯗ꯭ꯔꯒ꯫" ꯔꯣꯖꯔꯅ, "ꯀꯅꯥꯝꯇꯅ ꯑꯩꯁꯦ ꯐꯅ ꯈꯟꯕꯤꯔꯔꯣꯏ ꯚꯥꯏ, ꯑꯄꯣꯛꯄꯤ ꯏꯃꯥꯅ ꯐꯥꯎ ꯐꯅ ꯈꯟꯕꯤꯗ꯭ꯔꯦ, ꯑꯗꯨꯅ ꯐꯠꯇꯕꯔꯣꯝꯗ ꯑꯣꯏꯅ ꯈꯣꯡ ꯊꯥꯡꯖꯤꯜꯂꯒꯦ꯫" ꯅꯥꯎꯇꯣꯝꯕꯅ, "ꯊꯥꯡꯗ ꯊꯥꯡꯖꯤꯜꯂꯨ, ꯇꯨꯕꯠ ꯇꯨꯕꯠ ꯀꯛꯀꯦ꯫ ꯃꯤꯅꯥꯏꯁꯤꯗꯤ ꯑꯁꯤꯕꯨ ꯋꯥꯅꯦꯅ ꯌꯥꯝ ꯇꯥꯅꯤꯡꯗꯦꯀꯣ꯫ ꯅꯪ ꯅꯆꯤꯟꯗꯨꯅ ꯁꯣꯅꯤꯌꯥ ꯅꯨꯡꯁꯤꯗꯦ ꯑꯃꯨꯛꯇ ꯍꯥꯏꯌꯨ, ꯑꯗꯨꯒ ꯀꯨꯁꯤ ꯇꯧ꯫" ꯔꯣꯖꯔꯅ, "ꯑꯗꯨꯗꯤ ꯉꯝꯃꯣꯏ ꯚꯥꯏ, ꯑꯩ ꯃꯥ ꯅꯨꯡꯁꯤ, ꯂꯧꯁꯨ ꯂꯧꯒꯅꯤ, ꯑꯔꯣꯏꯕ ꯐꯤꯔꯦꯞꯅꯤ꯫" ꯅꯥꯎꯇꯣꯝꯕꯅ, "ꯑꯗꯨꯒ ꯀꯩꯒꯤꯅꯣ ꯄ꯭ꯔꯤꯌꯥꯒꯤ ꯅꯝꯕꯔ ꯍꯥꯏꯗꯨꯅ?" ꯔꯣꯖꯔꯅ, "ꯑꯁ, ꯅꯪꯁꯤꯗꯤ ꯀꯣꯏꯔꯣꯏꯕ, ꯁꯨꯝ ꯐꯥꯒꯤ ꯇꯧꯕꯅꯤ꯫ ꯃꯤ ꯅꯨꯡꯁꯤꯅꯖꯕ ꯅꯨꯄꯥ ꯂꯩꯔꯝꯅꯤ, ꯀꯣꯏꯒꯦꯁꯨ ꯈꯟꯗꯦ, ꯕꯣꯔꯤꯁ ꯃꯃꯥꯡꯗ ꯇꯧꯁꯤꯟꯅꯕꯅꯦ꯫ ꯄ꯭ꯔꯤꯌꯥ ꯄꯨꯔꯒ ꯁꯣꯅꯤꯌꯥ ꯍꯣꯏꯗ ꯆꯠꯂꯨꯁꯤꯔ ꯈꯟꯕꯅꯤ꯫" ꯅꯥꯎꯇꯣꯝꯕꯅ, "ꯑꯦ, ꯑꯗꯨꯗꯤ ꯒꯨꯗ ꯑꯥꯏꯗꯤꯌꯥꯅꯤ ꯀꯩꯅꯣ꯫" ꯑꯁꯨꯝꯅ ꯀꯣꯂꯦꯖ ꯃꯇꯝ ꯂꯣꯏꯔꯗꯨꯅ ꯔꯣꯖꯔꯁꯨ ꯃꯌꯨꯝꯗ ꯍꯜꯂꯛꯏ꯫ ꯔꯣꯖꯔꯅ, "ꯏꯃꯥ, ꯆꯥꯛ ꯂꯥꯝꯕꯅ ꯂꯣꯏꯔꯦ, ꯆꯥꯛ ꯊꯤꯌꯨ ꯂꯥꯛꯑꯣ꯫" ꯂꯤꯟꯊꯣꯏꯅ, "ꯂꯥꯝꯅꯤꯌꯦ, ꯆꯥꯗꯅ ꯆꯠꯈ꯭ꯔꯗꯤ ꯑꯗꯨ ꯉꯥꯛꯇꯅꯤ꯫" ꯔꯣꯖꯔꯅ, "ꯆꯥꯕꯨꯗꯤ ꯆꯥꯏꯗ, ꯅꯥꯎꯇꯣꯝꯕꯒ꯫ ꯑꯗꯣ ꯏꯃꯥ, ꯑꯩꯗꯤ ꯅꯨꯄꯤ ꯀꯥꯏꯅꯔꯁꯨ, ꯊꯋꯥꯏ ꯅꯨꯡꯉꯥꯏꯇ꯭ꯔꯁꯨ, ꯆꯥꯛꯇꯤ ꯍꯦꯛꯇ ꯂꯥꯝꯃꯦ, ꯉꯥꯏꯍꯥꯛ ꯂꯥꯝꯗꯕ ꯁꯥꯔꯁꯨ꯫" ꯂꯤꯟꯊꯣꯏꯅ, "ꯑꯗꯨꯗꯅꯦ ꯅꯨꯡꯁꯤꯕꯅ ꯄꯨꯛ ꯊꯟꯗꯦ ꯍꯥꯏꯅꯩꯗꯣ꯫" ꯔꯣꯖꯔꯅ, "ꯆꯨꯝꯃꯦ, ꯏꯄꯥꯒꯤ ꯑꯦꯛꯁ ꯀꯥꯏꯅꯕ ꯅꯨꯃꯤꯠꯇꯁꯨ ꯏꯄꯥꯒꯤ ꯑꯦꯛꯁ ꯀꯥꯏꯅꯔꯦꯅ ꯏꯄꯥꯅ ꯆꯥꯛ ꯏꯟꯕꯤꯈꯤ꯫" ꯂꯤꯟꯊꯣꯏ ꯃꯆꯥꯗ ꯌꯦꯡꯉꯒ ꯂꯩ꯫ ꯑꯃꯗꯁꯨ ꯈꯣꯡꯎꯞ ꯂꯧꯊꯣꯛꯄ ꯂꯣꯏꯔꯒ ꯍꯧꯒꯠꯂꯛꯄꯗ ꯃꯃꯥꯅ ꯌꯦꯡꯂꯝꯕꯗꯒꯤ ꯆꯞ ꯂꯦꯞꯄꯤ꯫ ꯍꯥꯏꯒꯦ ꯍꯥꯏꯗꯣꯛꯂꯨꯔꯒ ꯄꯥꯈꯠꯄ ꯅꯨꯡꯉꯥꯏꯇꯕ ꯐꯥꯎꯔꯛꯏ꯫ ꯂꯤꯟꯊꯣꯏ ꯃꯅꯨꯡꯗ ꯆꯪꯈ꯭ꯔꯦ꯫ "ꯂꯥꯛꯑꯣ, ꯆꯥꯛ ꯊꯤꯔꯒꯦ꯫" ꯔꯣꯖꯔ ꯃꯃꯥ ꯆꯪꯈꯤꯕꯒ, "ꯀꯩꯅꯣ ꯑꯩꯅ ꯍꯧꯖꯤꯛ ꯍꯥꯏꯈ꯭ꯔꯤꯗꯨꯕꯣ? ꯕꯕꯥ ꯂꯩꯇ ꯖꯥꯠꯂꯣ?" ꯂꯤꯌꯣ ꯀꯥ ꯃꯅꯨꯡꯗ ꯂꯩ꯫ ꯃꯆꯥꯅ ꯍꯥꯏꯈꯤꯕꯗꯨ ꯇꯥꯍꯧꯏ꯫ ꯑꯗꯨꯕꯨ ꯀꯅꯥꯅꯣ ꯀꯔꯤꯅꯣꯗꯤ ꯃꯥꯁꯨ ꯀꯔꯤꯁꯨ ꯈꯪꯕ ꯅꯠꯇꯦ꯫ "ꯀꯔꯤ, ꯑꯩꯒꯤ ꯑꯦꯛꯁ ꯏꯆꯥꯒ ꯑꯃꯨꯛ ꯈꯪꯅꯔꯝꯕ? ꯀꯔꯤꯅꯣ ꯇꯧꯔꯤꯕ ꯃꯇꯧꯁꯤꯕꯣ? ꯃꯁꯤꯕꯨ ꯍꯧꯅꯕ꯭ꯔꯥ? ꯍꯦ ꯅꯣꯡꯗꯝꯕ, ꯐꯠꯂꯨꯗꯕ ꯑꯩ ꯈꯛꯇꯃꯛ ꯗꯟꯗꯤ ꯄꯤꯕꯤꯌꯨ꯫ ꯏꯟꯈꯠꯂꯛꯏꯕ ꯀꯩꯁꯨ ꯈꯪꯖꯗ꯭ꯔꯤꯕ ꯏꯆꯥꯗꯗꯤ ꯗꯟꯗꯤ ꯄꯤꯕꯤꯒꯅꯨ꯫" ꯂꯤꯌꯣ ꯃꯊ꯭ꯋꯥꯏ ꯌꯥꯝꯅ ꯅꯨꯡꯉꯥꯏꯇ꯭ꯔꯦ꯫ ꯍꯧꯈ꯭ꯔꯕ ꯊꯧꯗꯣꯛꯁꯤꯡꯗꯨ ꯅꯤꯡꯁꯤꯡꯂꯨꯔꯒ ꯑꯃꯨꯛ ꯍꯦꯟꯅ ꯃꯩꯆꯥꯛ ꯍꯥꯏꯕꯗꯨ ꯑꯣꯏꯔꯦ꯫ ꯔꯣꯖꯔ ꯆꯥꯛꯆꯥꯕ ꯇꯣꯛꯂꯒ ꯃꯥꯏ ꯀꯥꯗ ꯆꯪꯈ꯭ꯔꯦ꯫ "ꯍꯩꯃꯥ, ꯑꯩꯗꯤ ꯐꯣꯟ ꯄꯨꯗꯖꯥꯠꯅꯤꯅ, ꯀꯥꯎꯕꯨ ꯀꯥꯎꯔꯦꯗ, ꯐꯣꯟꯒ ꯂꯣꯏꯅ꯫" ꯄꯥꯏꯈꯠꯂꯒ ꯌꯦꯡꯂꯨꯕꯗ ꯃꯤꯁ ꯀꯣꯜꯒ ꯃꯦꯁꯦꯖ ꯂꯩꯔꯝꯕꯗꯨ ꯌꯦꯡꯉꯤ꯫ "ꯑꯦ, ꯁꯣꯅꯤꯌꯥ ꯐꯣꯟ ꯇꯧꯔꯛꯑꯝꯃꯤ꯫ ꯑꯌꯥ, ꯄꯥꯏꯍꯧꯗ꯭ꯔꯦ꯫ ꯑꯁ, ꯄꯨꯡꯁꯤꯗꯤ ꯉꯁꯥꯏ ꯑꯌꯨꯛꯅꯤꯅ꯫" ꯃꯦꯁꯦꯖꯇꯨ ꯄꯥꯔꯒ ꯌꯦꯡꯉꯤ꯫ "ꯃꯇꯥꯡ ꯆꯥꯗꯅ ꯈꯝꯕꯜꯂꯨꯕ ꯑꯩꯒꯤ ꯏꯔꯥꯜꯅꯤ꯫ ꯑꯩ ꯍꯧꯖꯤꯛꯇ ꯌꯥꯝꯅ ꯅꯤꯡꯉꯝꯂꯛꯇ꯭ꯔꯦ꯫ ꯏꯀꯥꯏꯕꯁꯨ ꯐꯥꯎꯏ꯫ ꯑꯗꯨꯕꯨ ꯔꯣꯖꯔ, ꯅꯪꯗꯤ ꯅꯨꯄꯤ ꯑꯃꯠꯇ ꯇꯤꯟꯅꯗꯕꯗꯨꯗ ꯑꯩꯁꯨ ꯂꯥꯟꯅ ꯈꯜꯂꯨꯕꯅꯤ꯫ ꯍꯧꯖꯤꯛꯄꯨꯗꯤ ꯄꯤꯡꯀꯤꯅ ꯍꯥꯏꯔꯛꯄꯗꯒꯤ ꯂꯣꯏꯅ ꯈꯪꯉꯤ꯫ ꯑꯩ ꯁꯣꯏꯈ꯭ꯔꯦ, ꯁꯥꯎꯅꯨꯀꯣ꯫" ꯔꯣꯖꯔꯅ, "ꯀꯌꯥꯗ ꯅꯨꯡꯁꯤꯈ꯭ꯔꯕꯅꯣ꯫ ꯁꯣꯏꯕꯅ ꯑꯩꯅ ꯁꯣꯏꯔꯨꯔꯦ, ꯑꯗꯨꯒ ꯃꯥꯅ ꯑꯣꯏꯅ ꯁꯣꯏꯈ꯭ꯔꯦ ꯁꯥꯎꯅꯨꯒ ꯍꯥꯏꯖꯤꯜꯂꯛꯑꯦ꯫ ꯏꯁꯥꯒꯁꯦ ꯃꯔꯦꯡ ꯃꯔꯦꯡ ꯆꯠꯂꯤꯗ ꯁꯩꯗ꯫ ꯀꯥꯟꯗꯦ, ꯐꯣꯟ ꯇꯧꯁꯤꯜꯂꯒ ꯅꯣꯡ ꯐꯥꯗꯣꯛꯁꯨ ꯔꯣꯃꯥꯟꯁ ꯆꯤꯛꯊꯅꯕ ꯌꯥꯏ ꯀꯩꯅꯣ꯫ ꯑꯩꯈꯣꯏ ꯃꯥꯅ ꯁꯥꯎꯒꯦ ꯁꯥꯎꯁꯅꯨ꯫ ꯑꯗꯨꯕꯨ ꯏꯃꯥꯅ ꯍꯥꯏꯕꯁꯨ ꯏꯟꯅꯤꯗ꯫ ꯂꯥꯏꯔꯤꯛꯀ ꯇꯝꯕ ꯂꯣꯏꯁꯤꯜꯂꯒ ꯊꯕꯛꯄꯨꯗꯤ ꯇꯧꯈꯤꯅꯤ꯫" ꯔꯣꯖꯔ ꯁꯣꯅꯤꯌꯥꯗ ꯀꯣꯜ ꯇꯧꯁꯤꯜꯂꯤ꯫ ꯁꯣꯅꯤꯌꯥꯅ, "ꯍꯜꯂꯣ꯫" ꯔꯣꯖꯔꯅ, "ꯌꯨꯅꯤꯚꯔꯁꯤꯇꯤ ꯆꯠꯄ꯭ꯔꯣ?" ꯁꯣꯅꯤꯌꯥꯅ, "ꯎꯝ꯫" ꯔꯣꯖꯔꯅ, "ꯑꯣ꯫" ꯑꯅꯤꯗꯨ ꯀꯨꯏꯅ ꯋꯥꯔꯤ ꯁꯥꯟꯅꯔꯨꯗꯕꯒꯤ ꯀꯩ ꯍꯥꯏꯅꯗꯣꯏꯅꯣ ꯈꯪꯗꯕꯒꯤ ꯇꯨꯃꯤꯟꯅ ꯑꯃꯨꯛ ꯂꯩ꯫ ꯋꯥꯔꯤꯕꯨꯗꯤ ꯂꯩꯔꯕꯁꯨ ꯆꯤꯝꯕꯥꯜ ꯊꯣꯡꯗꯒꯤ ꯐꯣꯡꯗꯣꯛꯅꯕ ꯉꯝꯗ꯭ꯔꯒꯕꯨ ꯀꯔꯤꯕꯨ ꯍꯥꯏꯔꯨꯅꯤ? ꯁꯣꯅꯤꯌꯥꯅ, "ꯀꯣꯂꯦꯖ ꯍꯜꯂꯛꯑꯕꯣ?" ꯔꯣꯖꯔꯅ, "ꯎꯝ꯫" ꯇꯨꯃꯤꯟꯅ ꯑꯃꯨꯛ ꯂꯩ꯫ ꯆꯞ ꯃꯥꯟꯅꯅ ꯃꯈꯣꯏꯅꯤꯃꯛ, "ꯀꯩꯗꯧꯔꯤꯒꯦ?" ꯔꯣꯖꯔꯅ, "ꯁꯨꯝ ꯂꯩꯔꯝꯕꯅꯤ꯫ ꯅꯪꯗꯤ?" ꯁꯣꯅꯤꯌꯥꯅ, "ꯑꯩꯁꯨ꯫ ꯑꯗꯣ ꯁꯥꯎꯅꯨꯀꯣ꯫" ꯔꯣꯖꯔꯅ, "ꯁꯥꯎꯗꯦꯗ, ꯀꯩꯗꯧ ꯁꯥꯎꯗꯣꯏꯅꯣ?" ꯁꯣꯅꯤꯌꯥꯅ, "ꯁꯨꯝ ꯑꯩꯗꯤ ꯐ꯭ꯔꯦꯟꯅꯤ ꯈꯪꯂꯨꯗ꯭ꯔꯦ꯫" ꯔꯣꯖꯔꯅ, "ꯀꯃꯥꯏꯅ ꯈꯪꯗꯣꯏꯅꯣ? ꯑꯩꯅꯁꯨ ꯍꯥꯏꯗꯅ, ꯄꯥꯎꯁꯨ ꯐꯥꯎꯅꯗꯕ ꯀꯨꯏꯔꯦ꯫ ꯑꯩꯗꯤ ꯅꯨꯄꯤꯗꯨꯒ ꯅꯣꯏꯗ ꯂꯥꯛꯀꯦ ꯈꯜꯂꯝꯕꯅꯦ꯫" ꯁꯣꯅꯤꯌꯥꯅ, "ꯑꯁ, ꯂꯥꯛꯀꯅꯨ, ꯏꯀꯥꯏꯖꯩ, ꯌꯥꯝꯅ ꯈꯝꯕꯜ ꯆꯥꯎꯕꯤ ꯃꯥꯟꯈꯤꯅꯤ꯫" ꯔꯣꯖꯔꯅ, "ꯃꯥꯟꯒꯦ ꯃꯥꯟꯖꯁꯅꯨ, ꯅꯨꯡꯁꯤꯅꯔꯗꯤ ꯁꯤ ꯉꯥꯛꯇꯅꯤ, ꯑꯃꯨꯛꯁꯨ ꯁꯥꯎꯅꯅꯤ, ꯑꯃꯨꯛꯁꯨ ꯅꯨꯡꯁꯤꯅꯅꯤ꯫" ꯁꯣꯅꯤꯌꯥꯅ, "ꯑꯗꯣ ꯁꯥꯎꯅꯕ ꯁꯥꯎꯅꯕ ꯍꯥꯏꯁꯦ ꯑꯇꯩꯒꯤ ꯅꯠꯇꯦ, ꯃꯥꯒꯤ ꯃꯥꯒꯤ ꯃꯔꯝꯗ ꯈꯪꯅꯕ ꯋꯥꯠꯂꯛꯄ, ꯋꯥ ꯂꯣꯠꯅꯔꯛꯄ, ꯁꯤꯗꯒꯤ ꯉꯥꯛꯇꯅꯤ꯫" ꯔꯣꯖꯔꯅ, "ꯑꯦ, ꯑꯩ ꯋꯥꯗꯤ ꯂꯣꯠꯇꯦꯀꯣ, ꯑꯗꯨꯃꯥꯏꯅꯒ ꯍꯥꯏꯔꯛꯀꯅꯨ꯫ ꯅꯨꯃꯤꯠꯇꯣ ꯑꯩꯁꯨ ꯅꯨꯄꯤ ꯌꯥꯎꯅꯤ ꯈꯪꯗꯦ, ꯕꯣꯔꯤꯁꯅ ꯈꯨꯗꯛꯇ ꯍꯥꯏꯔꯛꯄꯅꯦ꯫ ꯑꯗꯒꯤ ꯑꯩꯈꯣꯏ ꯑꯅꯤꯗꯤ ꯅꯨꯡꯇꯤꯒꯤ ꯄꯥꯎ ꯐꯥꯎꯅꯕꯁꯨ ꯅꯠꯇꯦ꯫ ꯑꯗꯨꯒ ꯃꯇꯥꯡ ꯆꯥꯗꯅ ꯑꯩ ꯅꯨꯄꯤ ꯑꯃꯒ ꯀꯣꯏ ꯆꯠꯇꯧꯔꯤ ꯀꯥꯏꯅ ꯀꯃꯥꯏꯅ ꯍꯥꯏꯗꯣꯏꯅꯣ?" ꯁꯣꯅꯤꯌꯥꯅ, "ꯍꯣꯏ, ꯆꯨꯝꯃꯦ ꯑꯗꯨꯁꯨ꯫" ꯔꯣꯖꯔꯅ, "ꯑꯗꯣ ꯑꯩꯈꯣꯏ ꯆꯦꯒꯤ ꯃꯆꯥꯒꯤ ꯆꯒꯨꯝꯕꯗꯣ ꯂꯦꯞꯄꯕꯅꯦ, ꯑꯩ ꯂꯧ ꯂꯥꯛꯀꯦ, ꯑꯩꯈꯣꯏꯅꯤ ꯆꯠꯃꯤꯟꯅꯁꯦ꯫" ꯁꯣꯅꯤꯌꯥꯅ, "ꯎꯝ, ꯇꯥꯔꯦ ꯑꯩꯁꯨ꯫ ꯑꯗꯣ ꯏꯀꯥꯏꯖꯩꯗ, ꯅꯪꯁꯨ ꯆꯠꯆꯧ, ꯑꯩꯁꯨ ꯄꯤꯡꯀꯤꯒ ꯂꯥꯛꯀꯦ꯫" ꯔꯣꯖꯔꯅ, "ꯊꯝꯃꯒꯦ ꯑꯗꯨꯗꯤ꯫" ꯔꯣꯖꯔ ꯑꯗꯨ ꯍꯥꯏꯔꯒ ꯐꯣꯟꯗꯨ ꯐꯠ ꯀꯛꯊꯠꯂꯤ꯫ ꯁꯣꯅꯤꯌꯥ ꯄꯥꯈꯠꯆꯩ, ꯐꯣꯟ ꯑꯃꯨꯛ ꯇꯧꯔꯛꯏ꯫ ꯔꯣꯖꯔꯅ, "ꯀꯩꯅꯣ?" ꯁꯣꯅꯤꯌꯥꯅ, "ꯑꯁ, ꯅꯪꯁꯤꯗꯤ ꯀꯩꯒꯤ ꯀꯛꯏꯅꯣ?" ꯔꯣꯖꯔꯅ, "ꯌꯥꯔꯦ ꯊꯝꯃꯣ, ꯅꯍꯥꯟꯒꯤ ꯅꯨꯄꯤꯗꯨꯒ ꯆꯠꯃꯤꯟꯅꯔꯒꯦ꯫" ꯁꯣꯅꯤꯌꯥꯅ, "ꯌꯥꯔꯣꯏ ꯆꯣ, ꯑꯩꯒ ꯆꯠꯅꯤ꯫" ꯔꯣꯖꯔ ꯅꯣꯛꯐꯦꯠ ꯇꯧꯔꯒ, ꯃꯃꯜꯒ ꯌꯥꯝ ꯀꯥꯍꯜꯂꯗꯅ꯫" ꯁꯣꯅꯤꯌꯥꯅ, "ꯀꯥꯍꯜꯂꯤꯅꯤ ꯀꯩꯅꯣ꯫" ꯔꯣꯖꯔꯅ, "ꯀꯌꯥ ꯄꯤꯒꯦ? ꯂꯩꯖꯔꯒꯦ꯫" ꯁꯣꯅꯤꯌꯥꯅ, "ꯌꯥꯝ ꯇꯥꯡꯉꯤ, ꯅꯪꯅ ꯂꯩꯕ ꯉꯝꯂꯣꯏꯌꯦ꯫" ꯔꯣꯖꯔꯅ, "ꯁꯤꯌꯥ, ꯀꯤꯗꯅꯤ ꯅꯥꯝꯃ ꯌꯣꯜꯂꯁꯨ ꯌꯣꯟꯒꯦ꯫" ꯁꯣꯅꯤꯌꯥꯅ, "ꯀꯤꯗꯅꯤꯗꯤ ꯄꯥꯝꯗꯦ, ꯍꯥꯔꯠ ꯑꯣꯏꯅ ꯄꯥꯝꯃꯦ꯫" ꯔꯣꯖꯔꯅ, "ꯑꯁꯦꯡꯕꯩꯔꯣ?" ꯁꯣꯅꯤꯌꯥꯅ, "ꯎꯝ꯫" ꯔꯣꯖꯔꯅ, "ꯑꯁꯦꯡꯀꯤ?" ꯁꯣꯅꯤꯌꯥꯅ, "ꯎꯝ, ꯑꯁꯦꯡꯀꯤꯅꯦ꯫" ꯔꯣꯖꯔꯅ, "ꯑꯁꯦꯡꯕꯒꯤ?" ꯁꯣꯅꯤꯌꯥꯅ, "ꯑꯁ꯫" ꯔꯣꯖꯔ ꯅꯣꯛꯂꯒ, "ꯇꯞ ꯇꯥꯏ ꯀꯦꯊꯔꯒ ꯑꯃꯨꯛ ꯂꯥꯛꯅꯤꯀꯣ, ꯍꯔꯥꯎꯃꯟꯗꯅ꯫" ꯁꯣꯅꯤꯌꯥꯅ, "ꯏꯁ, ꯑꯩꯕꯨ ꯌꯥꯝ ꯀꯦꯒꯟꯕꯤꯗꯧꯅ꯫" ꯔꯣꯖꯔꯅ, "ꯆꯝꯇꯛꯅ ꯀꯦꯔꯛꯑꯣ꯫" ꯁꯣꯅꯤꯌꯥꯅ, "ꯍꯣꯏ, ꯑꯗꯣ ꯀꯂꯔꯗꯤ?" ꯔꯣꯖꯔꯅ, "ꯇꯟꯗꯟ ꯃꯆꯨ꯫" ꯁꯣꯅꯤꯌꯥꯅ, "ꯉꯝꯗ꯭ꯔꯦ, ꯅꯪ ꯍꯦꯛ ꯁꯦꯠꯂꯨꯔꯣ꯫" ꯔꯣꯖꯔꯅ, "ꯁꯦꯠꯂꯤꯈꯩ ꯄꯛꯆꯩ, ꯀꯂꯔ ꯑꯀꯛꯅꯕ ꯂꯩꯇꯦ, ꯏꯆꯥꯟꯗ ꯆꯥꯅꯩ, ꯔꯦꯗ ꯑꯣꯏꯅ ꯁꯨꯠ ꯇꯧꯔꯛꯑꯣ꯫" ꯁꯣꯅꯤꯌꯥ ꯅꯣꯛꯐꯦꯠ ꯇꯧꯔꯒ, "ꯍꯣꯏ꯫" ꯔꯣꯖꯔꯅ, "ꯃꯅꯨꯡꯗꯒꯤ ꯃꯄꯥꯟꯗꯒꯤ ꯂꯣꯏꯅ꯫" ꯁꯣꯅꯤꯌꯥ ꯈꯣꯟ ꯀꯟꯇꯛꯅ, "ꯀꯔꯤ ꯍꯥꯏꯕ?" ꯔꯣꯖꯔꯅ, "ꯏꯍꯦ, ꯑꯩ ꯀꯩ ꯍꯥꯏꯈꯤꯒꯦ?" ꯁꯣꯅꯤꯌꯥꯅ, "ꯊꯝꯃꯒꯦ꯫" ꯔꯣꯖꯔꯅ, "ꯍꯣꯏ, ꯍꯣꯏ, ꯀꯂꯔꯗꯣ ꯔꯦꯗ ꯀꯥꯎꯅꯤ, ꯏꯟ ꯑꯥꯎꯠ, ꯊꯝꯃꯦ꯫" ꯁꯣꯅꯤꯌꯥꯅ, "ꯑꯁ, ꯅꯪ꯫"